ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯃꯤꯌꯥꯝꯒꯤ ꯃꯣꯞꯇ ꯑꯦꯜ ꯁꯨꯁꯤꯟꯗ꯭ꯔꯣ ꯄ꯭ꯔꯤꯊꯤꯕꯤꯔꯥꯖ ꯋꯥꯡꯈꯦꯝꯗ ꯁꯤꯔꯝꯒꯗꯧꯔꯦ꯫ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯒꯥꯔꯤꯁꯤꯡ ꯊꯨꯒꯥꯏꯔꯛꯂꯤ꯫ ꯏꯂꯦꯛꯁꯟ ꯀꯃꯤꯁꯟ ꯑꯣꯐ ꯏꯟꯗꯤꯌꯥꯅ ꯄꯤꯕ ꯚꯣꯠ ꯈꯣꯝꯕꯒꯤ ꯃꯇꯝ ꯂꯣꯏꯁꯤꯟꯈ꯭ꯔꯕ ꯁꯥꯏꯂꯦꯟꯠ ꯄꯦꯔꯦꯗ ꯇꯨꯡꯗ ꯋꯥꯡꯈꯦꯝ ACꯗ INCꯒꯤ ꯀꯦꯟꯗꯤꯗꯦꯠ ꯑꯣꯏꯔꯤꯕ MLA Keisham ꯃꯦꯘꯆꯟꯗ꯭ꯔꯒꯤ ꯂꯩꯀꯥꯏꯗ BJPꯒꯤ ꯚꯣꯠ ꯈꯣꯝꯕ ꯆꯪꯂꯨꯕ ꯈꯨꯔꯥꯏ ACꯒꯤ MLA L Susindro ꯑꯃꯗꯤ ꯃꯣꯏꯔꯥꯡ ACꯒꯤ ꯑꯦꯛꯁ MLA M Prithviraj ꯃꯤꯌꯥꯝꯅ ꯅꯨꯡꯅ ꯊꯥꯔꯛꯄꯗ ꯁꯣꯛꯄꯗꯒꯤ ꯂꯥꯏꯀꯠꯅꯔꯨꯔꯦ꯫ ꯃꯈꯣꯏꯅ ꯇꯣꯡꯂꯛꯄ ꯒꯥꯔꯤ ꯑꯅꯤ ꯃꯤꯌꯥꯝꯅ ꯊꯨꯒꯥꯏꯈ꯭ꯔꯦ꯫ ꯊꯧꯗꯣꯛ ꯑꯁꯤ ꯉꯁꯤ ꯅꯨꯃꯤꯠ ꯌꯨꯡꯕ ꯃꯇꯨꯡ MLA Susindro ꯑꯃꯗꯤ ꯑꯦꯛꯁ MLA ꯄ꯭ꯔꯤꯊꯤꯕꯤꯔꯥꯖꯅ ꯋꯥꯡꯈꯦꯝ ACꯗ INCꯒꯤ ꯃꯤꯔꯦꯞ ꯑꯣꯏꯔꯤꯕ MLA Keisham ꯃꯦꯘꯆꯟꯗ꯭ꯔꯒꯤ ꯌꯥꯏꯔꯤꯄꯣꯛ ꯕꯤꯁꯅꯨ ꯅꯍꯥꯗ ꯂꯩꯔꯤꯕ ꯌꯨꯝꯒꯤ ꯊꯣꯡꯒꯥꯜꯗ ꯍꯦꯛ ꯃꯥꯌꯣꯛꯅꯕꯗ ꯃꯤꯈꯜꯒ ꯃꯔꯤ ꯂꯩꯅꯅ BJPꯒꯤ ꯀꯦꯝꯄꯦꯟ ꯆꯠꯊꯩ ꯍꯥꯏꯕ ꯏꯍꯧꯗ INCꯕꯨ ꯁꯧꯒꯠꯄ ꯋꯥꯀꯔꯁꯤꯡꯅ ꯉꯔꯥꯡ ꯍꯧꯔꯛꯄꯗꯒꯤ ꯊꯣꯛꯈꯤꯕꯅꯤ ꯍꯥꯏꯔꯤ꯫ ꯀꯣꯡꯒ꯭ꯔꯦꯁ ꯋꯥꯀꯔꯁꯤꯡꯅ MLA ꯑꯃꯗꯤ ꯑꯦꯛꯁ MLA ꯑꯅꯤꯅ ꯆꯪꯈꯤꯕ ꯌꯨꯝ ꯑꯗꯨꯗ ꯆꯪꯗꯨꯅ ꯀꯦꯝꯄꯦꯟ ꯇꯧꯒꯅꯤ ꯍꯥꯏꯔꯨꯕꯗ ꯃꯥꯏꯀꯩ ꯑꯅꯤꯒꯤ ꯃꯔꯛꯇ ꯅꯤꯡꯉꯥꯏ ꯁꯪꯗꯥꯟꯅꯔꯛꯈꯤ꯫ ꯃꯗꯨꯗ MLA ꯑꯃꯗꯤ ꯑꯦꯛꯁ MLA ꯑꯅꯤꯒꯤ ꯏꯁꯀꯣꯔꯠꯁꯤꯡꯅ ꯅꯣꯡꯃꯩ ꯀꯥꯞꯊꯣꯛꯅꯔꯛꯄꯗꯒꯤ ꯏꯔꯥꯡ ꯑꯗꯨ ꯍꯦꯟꯅ ꯀꯟꯁꯤꯟꯈꯤꯕꯅꯤ꯫ MLA Susindro ꯑꯃꯁꯨꯡ ꯑꯦꯛꯁ MLA ꯄ꯭ꯔꯤꯊꯤꯕꯤꯔꯥꯖꯀꯤ ꯒꯥꯔꯤ ꯑꯗꯨ ꯑꯀꯥꯏ ꯑꯇꯣꯏ ꯈꯔ ꯊꯣꯛꯈꯤ꯫ ꯊꯧꯗꯣꯛ ꯑꯗꯨꯒꯤ ꯄꯥꯎ ꯐꯪꯕꯗꯒꯤ SP Thoubal ꯖꯨꯒꯦꯁꯆꯟꯗ꯭ꯔ ꯍꯥꯎꯕꯤꯖꯝ ꯌꯥꯎꯅ ꯗꯤꯁꯇ꯭ꯔꯤꯛ ꯄꯨꯂꯤꯁꯀꯤ ꯌꯥꯝꯂꯕ ꯁꯦꯀ꯭ꯌꯨꯔꯤꯇꯤ ꯄꯥꯔꯁꯣꯅꯦꯜꯁꯤꯡ ꯊꯣꯝꯖꯤꯟꯗꯨꯅ ꯏꯔꯥꯡ ꯑꯗꯨ ꯂꯥꯛꯁꯤꯟꯈꯤ ꯍꯥꯏꯔꯤ꯫ ꯊꯧꯗꯣꯛ ꯊꯣꯛꯐꯝꯗ ꯂꯩꯔꯝꯕ ꯀꯣꯡꯒ꯭ꯔꯦꯁ ꯋꯥꯀꯔ ꯂꯩꯁ꯭ꯔꯝ ꯁꯅꯥꯇꯣꯝꯕꯤ ꯑꯃꯗꯤ ꯀꯣꯡꯒ꯭ꯔꯦꯁ ꯃꯍꯤꯂꯥ ꯕ꯭ꯂꯣꯛ ꯃꯦꯝꯕꯔ ꯁꯃꯤꯅꯥꯅ ꯃꯤꯈꯜ ꯀꯦꯝꯄꯦꯟ ꯂꯣꯏꯔꯕ ꯃꯇꯨꯡ ꯑꯁꯤꯗ ꯑꯇꯣꯞꯄ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯌꯥꯎꯅ ECIꯒꯤ ꯅꯤꯌꯝ ꯊꯨꯒꯥꯏꯗꯨꯅ ꯋꯥꯡꯈꯦꯝ ACꯒꯤ MLA ꯃꯦꯘꯆꯟꯗ꯭ꯔꯒꯤ ꯊꯣꯡꯒꯥꯜꯃꯛꯇꯗ ꯀꯦꯝꯄꯦꯟ ꯂꯥꯛꯄ ꯑꯃꯗꯤ ꯃꯤꯌꯥꯝꯅ ꯇꯧꯗꯅꯕ ꯍꯥꯏꯔꯨꯕꯒꯤ ꯃꯥꯌꯣꯛꯇ ꯅꯣꯡꯃꯩ ꯀꯥꯞꯊꯣꯔꯛꯇꯨꯅ ꯃꯤꯌꯥꯝꯗ ꯑꯀꯤ ꯇꯨꯖꯨꯡꯕ ꯐꯥꯎꯍꯟꯈꯤꯕꯗꯨ ꯂꯥꯏꯕꯛ ꯊꯤꯕꯅꯤ꯫ ECIꯅ ꯃꯤꯠꯌꯦꯡ ꯆꯪꯕꯤꯌꯨ ꯍꯥꯏꯅ ꯄꯦꯟꯗꯕ ꯋꯥꯐꯝ ꯀꯌꯥ ꯐꯣꯡꯗꯣꯔꯛꯈꯤ꯫ ꯊꯧꯗꯣꯛ ꯑꯗꯨꯗ MLA Susindro ꯑꯃꯗꯤ ꯑꯦꯛꯁ MLA Prithviraj ꯑꯅꯤꯒꯤ ꯌꯦꯠ ꯊꯪꯕ ꯈꯨꯠꯇ ꯅꯨꯡꯅ ꯄꯥꯟꯗꯨꯅ ꯁꯣꯛꯄꯗꯒꯤ ꯗꯤꯁꯇ꯭ꯔꯤꯛ ꯍꯣꯁꯄꯤꯇꯥꯜ ꯊꯧꯕꯥꯜꯗ ꯄꯨꯈꯠꯇꯨꯅ ꯂꯥꯌꯦꯡꯈꯤ꯫ ꯑꯗꯨꯕꯨ ꯀꯥ ꯍꯦꯟꯅ ꯑꯁꯣꯛ ꯑꯄꯟ ꯌꯥꯎꯈꯤꯗꯕ ꯃꯔꯝꯅ ꯑꯦꯛꯁ-ꯔꯦꯅꯆꯤꯡꯕ ꯇꯦꯁ ꯈꯔ ꯇꯧꯔꯕ ꯃꯇꯨꯡꯗ ꯃꯈꯣꯏ ꯑꯅꯤꯃꯛ ꯍꯣꯁꯄꯤꯇꯥꯜ ꯑꯗꯨꯗꯒꯤ ꯗꯤꯁꯆꯥꯔꯖ ꯇꯧꯈꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯕꯤꯖꯣꯏꯒꯤ ꯒꯦꯠꯇ ꯃꯩ ꯆꯨꯕ ꯕꯣꯝ ꯄꯣꯈꯥꯏꯈ꯭ꯔꯦ꯫ BJPꯒꯤ ꯆꯤꯐ ꯁ꯭ꯄꯣꯛꯁꯄꯔꯁꯟ ꯑꯣꯏꯔꯝꯕ self style socio political commentator Chongtham Bijoy, ꯆꯍꯤ 66, ꯑꯄꯣꯛꯄ ꯂꯩꯈꯤꯗ꯭ꯔꯕ Ch. ꯅꯟꯗꯀꯤꯁꯣꯔꯒꯤ ꯌꯨꯝꯒꯤ ꯒꯦꯠꯇ ꯉꯁꯤ ꯅꯨꯃꯤꯗꯥꯡ ꯄꯨꯡ 6ꯀ ꯃꯤꯅꯤꯠ 37 ꯇꯥꯕ ꯃꯇꯝꯗ ꯃꯩꯅ ꯆꯨꯕ ꯕꯣꯝ ꯑꯃ ꯄꯣꯈꯥꯏꯈ꯭ꯔꯦ꯫ ꯄ꯭ꯔꯦꯁꯅ ꯐꯪꯕ ꯄꯥꯎꯗ ꯆꯣꯡꯊꯥꯝ ꯕꯤꯖꯣꯏꯒꯤ ꯌꯨꯝꯒꯤ ꯃꯈꯥ ꯊꯪꯕ ꯒꯦꯠꯇ ꯕꯣꯝ ꯑꯗꯨ ꯄꯣꯈꯥꯏꯈꯤꯕꯅꯤ꯫ ꯕꯣꯝ ꯑꯗꯨ IED ꯃꯈꯜꯒꯤ ꯁꯦꯐꯇꯤ ꯐ꯭ꯌꯨꯖ ꯁꯤꯖꯤꯟꯅꯔꯒ ꯁꯦꯝꯕ ꯈꯔ ꯁꯣꯟꯕ ꯁ꯭ꯄ꯭ꯂꯤꯟꯇꯔ ꯌꯥꯎꯗꯕ ꯕꯣꯝꯅꯤ꯫ ꯊꯧꯗꯣꯛ ꯊꯣꯛꯐꯝꯗ ꯏꯝꯐꯥꯜ ꯋꯦꯁ ꯗꯤꯁꯇ꯭ꯔꯤꯛꯀꯤ ꯀꯃꯥꯟꯗꯣ OC ꯑꯃꯗꯤ ꯂꯝꯐꯦꯜ ꯄꯨꯂꯤꯁ ꯁ꯭ꯇꯦꯁꯟꯒꯤ OC ꯌꯥꯎꯅ ꯄꯨꯂꯤꯁ ꯇꯤꯝ ꯑꯃ ꯂꯥꯛꯇꯨꯅ ꯌꯦꯡꯁꯤꯟꯈ꯭ꯔꯦ꯫ ꯕꯣꯝ ꯄꯣꯈꯥꯏꯕꯗꯨꯒ ꯃꯔꯤ ꯂꯩꯅꯅ ꯆꯣꯡꯊꯥꯝ ꯕꯤꯖꯣꯏꯅ ꯐꯣꯡꯗꯣꯔꯛꯄꯗ, ꯉꯁꯤ ꯅꯨꯃꯤꯗꯥꯡ ꯋꯥꯏꯔꯝꯒꯤ ꯄꯨꯡꯐꯝ ꯑꯗꯨꯗ ꯃꯅꯥꯎꯅꯨꯄꯥ ꯑꯅꯤꯒ ꯂꯣꯏꯅꯅ ꯁꯨꯃꯥꯡꯗ ꯋꯥꯔꯤ ꯁꯥꯟꯅꯔꯒ ꯐꯝꯂꯒ ꯂꯩꯈꯤ꯫ ꯇꯥꯟꯖꯥꯗꯨꯗ ꯈꯪꯍꯧꯗꯅ ꯕꯣꯝ ꯑꯗꯨ ꯄꯣꯈꯥꯏꯔꯛꯈꯤꯕꯅꯤ꯫ ꯕꯣꯝ ꯄꯣꯈꯥꯏꯈ꯭ꯔꯕ ꯃꯇꯨꯡ ꯌꯨꯝꯒꯤ ꯒꯦꯠꯇ ꯄꯥꯟꯕ CCTV ꯀꯦꯃꯦꯔꯥꯒꯤ ꯐꯨꯇꯦꯖꯇ ꯌꯦꯡꯕꯗ VDFꯀꯤ ꯌꯨꯅꯤꯐꯣꯔꯝ ꯁꯦꯠꯄ ꯃꯥꯟꯕ, ꯃꯥꯁꯛ ꯎꯞꯄ ꯒꯥꯔꯤ ꯃꯆꯥ ꯑꯃꯗ ꯂꯥꯛꯄ ꯃꯤꯑꯣꯏ ꯑꯅꯤꯅ ꯕꯣꯝ ꯑꯗꯨ ꯃꯐꯝꯗꯨꯗ ꯄ꯭ꯂꯥꯟ ꯇꯧꯔꯝꯂꯒ ꯈꯣꯡꯂꯩ ꯊꯨꯅ ꯆꯠꯈ꯭ꯔꯕ ꯃꯇꯨꯡ ꯄꯣꯈꯥꯏꯔꯛꯈꯤꯕꯅꯤ꯫ ꯃꯍꯥꯛꯀ ꯀꯅꯥꯒꯨꯝꯕ ꯂꯅꯥꯏ ꯃꯤꯑꯣꯏ ꯑꯃꯠꯇꯒ ꯅꯨꯡꯉꯥꯏꯅꯗꯕ ꯂꯩꯇꯦ, ꯑꯗꯨꯕꯨ ꯍꯟꯗꯛ ꯃꯤꯈꯜꯒ ꯃꯔꯤ ꯂꯩꯅꯅ ꯃꯤꯗꯤꯌꯥꯗ ꯋꯥ ꯈꯔ ꯉꯥꯡꯂꯨꯕꯗ ꯁꯥꯎꯅꯤꯡꯕ ꯃꯤꯑꯣꯏ ꯈꯔ ꯌꯥꯎꯔꯝꯕ ꯌꯥꯏ꯫ ꯃꯗꯨꯅ ꯃꯔꯝ ꯑꯣꯏꯔꯒ ꯑꯩꯉꯣꯟꯗ ꯀꯤꯍꯟꯅꯅꯕ ꯕꯣꯝ ꯑꯗꯨ ꯄꯣꯈꯥꯏꯍꯜꯂꯝꯕ ꯑꯣꯏꯔꯝꯕ ꯌꯥꯏ ꯍꯥꯏꯅꯁꯨ ꯐꯣꯡꯗꯣꯔꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯨꯏꯕꯥ ꯑꯅꯥꯕ ꯍꯦꯟꯖꯤꯜꯂꯛꯄꯗꯒꯤ ꯆꯣꯄꯔꯅ ꯍꯦꯕ꯭ꯔꯣꯟꯗꯒꯤ ꯗꯤꯃꯥꯄꯨꯔꯗ ꯂꯥꯌꯦꯡꯅꯕ ꯄꯨꯔꯛꯈ꯭ꯔꯦ꯫ NSCN-IMꯒꯤ ꯖꯦꯅꯔꯦꯜ ꯁꯦꯀ꯭ꯔꯦꯇꯔꯤ ꯊꯨꯏꯉꯥꯂꯦꯟ ꯃꯨꯏꯕꯥ ꯃꯁꯥ ꯉꯝꯂꯛꯇꯕꯗꯒꯤ ꯉꯁꯤ ꯅꯨꯃꯤꯗꯥꯡ ꯋꯥꯏꯔꯝ ꯀꯦꯝꯞ ꯍꯦꯕ꯭ꯔꯣꯟꯗꯒꯤ ꯍꯦꯂꯤꯀꯣꯞꯇꯔꯗ ꯗꯤꯃꯥꯄꯨꯔꯗ ꯂꯩꯕ Christian Institute of Health Sciences and Researchꯇ ꯄꯨꯈꯠꯇꯨꯅ ꯂꯥꯏꯀꯠꯅꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅ, ꯊꯨꯏꯉꯥꯂꯦꯟ ꯃꯨꯏꯕꯥ ꯑꯁꯤ ꯅꯣꯡꯃ ꯅꯤꯅꯤꯒꯤ ꯃꯃꯥꯡꯗꯒꯤ ꯃꯁꯥ ꯉꯝꯂꯛꯇꯗꯨꯅ ꯂꯩꯔꯝꯕꯅꯤ꯫ ꯑꯗꯨꯕꯨ ꯃꯁꯥꯒꯤ ꯐꯤꯕꯝ ꯁꯣꯛꯆꯤꯜꯂꯛꯄꯗꯒꯤ ꯃꯍꯥꯛꯄꯨ ꯂꯥꯌꯦꯡꯂꯤꯕ ꯗꯣꯛꯇꯔꯅ ꯈꯨꯗꯛꯇ ꯍꯣꯁꯄꯤꯇꯥꯜꯗ ꯄꯨꯈꯠꯅꯕ ꯈꯪꯍꯜꯂꯛꯄꯗꯒꯤ ꯉꯁꯤ ꯅꯨꯃꯤꯗꯥꯡ ꯋꯥꯏꯔꯝ ꯍꯦꯂꯤꯀꯣꯞꯇꯔ ꯂꯥꯌꯦꯡꯅꯕ ꯄꯨꯈꯠꯈꯤꯕꯅꯤ꯫ ꯀꯦꯝꯞ ꯍꯦꯕ꯭ꯔꯣꯟ ꯍꯥꯏꯔꯤꯕ ꯗꯤꯃꯥꯄꯨꯔ ꯀꯃꯔꯁꯤꯌꯦꯜ ꯍꯕꯇꯒꯤ ꯀꯤꯂꯣꯃꯤꯇꯔ 35 ꯔꯣꯝ ꯂꯥꯞꯅ ꯂꯩꯕ ꯃꯐꯝ ꯑꯁꯤ NSCN-IMꯒꯤ ꯑꯦꯗꯃꯤꯅꯤꯁꯇ꯭ꯔꯦꯇꯤꯚ ꯑꯃꯗꯤ ꯃꯤꯂꯤꯇꯔꯤ ꯍꯦꯗꯀ꯭ꯋꯥꯔꯇꯔ ꯑꯣꯏꯔꯤꯕꯅꯤ꯫ ꯀꯦꯝꯞ ꯍꯦꯕ꯭ꯔꯣꯟꯗꯒꯤ ꯃꯨꯏꯕꯥ ꯄꯨꯗꯨꯅ ꯂꯥꯛꯈꯤꯕ ꯍꯦꯂꯤꯀꯣꯞꯇꯔ ꯑꯁꯤ ꯅꯨꯃꯤꯗꯥꯡ ꯋꯥꯏꯔꯝ ꯄꯨꯡ 4:30 ꯇꯥꯕ ꯃꯇꯝꯗ ꯗꯤꯃꯥꯄꯨꯔ ꯑꯦꯌꯥꯔꯄꯣꯔꯠꯇ ꯊꯨꯡꯈꯤ꯫ ꯂꯣꯏꯅꯅ ꯑꯦꯝꯕꯨꯂꯦꯟꯁ ꯑꯃꯗ ꯃꯍꯥꯛꯄꯨ Christian Institute of Health Sciences and Research Centre, CIHSRꯗ ꯄꯨꯈꯠꯇꯨꯅ ꯂꯥꯏꯀꯠꯅꯈꯤꯕꯅꯤ꯫ ꯍꯧꯖꯤꯛ ꯐꯥꯎꯕꯒꯤ ꯑꯣꯏꯅꯗꯤ CIHSRꯒꯤ ꯃꯥꯏꯀꯩꯗꯒꯤ ꯃꯨꯏꯕꯥꯒꯤ ꯍꯛꯆꯥꯡꯒꯤ ꯐꯤꯕꯝꯒꯤ ꯃꯇꯥꯡꯗ ꯋꯥꯐꯝ ꯑꯃꯠꯇ ꯐꯣꯡꯗꯣꯔꯛꯄ ꯂꯩꯇ꯭ꯔꯤ꯫ ꯁꯅꯥ ꯂꯩꯕꯥꯛ ꯄꯥꯎꯆꯦꯒꯤ ꯃꯥꯏꯀꯩꯗꯒꯤꯁꯨ ꯍꯣꯁꯄꯤꯇꯥꯜ ꯑꯁꯤꯒꯤ ꯐ꯭ꯔꯟꯠ ꯑꯣꯐꯤꯁꯀ ꯄꯥꯎ ꯐꯥꯎꯅꯕꯗ ꯃꯨꯏꯕꯥꯒꯤ ꯃꯇꯥꯡꯗ ꯁ꯭ꯇꯦꯠꯃꯦꯟꯠ ꯄꯤꯗꯅꯕ ꯑꯀꯟꯕ ꯌꯥꯊꯪ ꯂꯩꯕ ꯃꯔꯝꯅ ꯋꯥꯐꯝ ꯑꯃꯠꯇ ꯐꯣꯡꯗꯣꯛꯄ ꯉꯝꯂꯣꯏ ꯍꯥꯏꯅ ꯈꯪꯍꯜꯂꯛꯈꯤ꯫ ꯑꯗꯨꯕꯨ ꯍꯦꯕ꯭ꯔꯣꯟꯗ ꯂꯩꯕ ꯃꯆꯤꯟ ꯆꯠꯄ ꯃꯤꯑꯣꯏ ꯑꯃꯅ ꯐꯣꯡꯗꯣꯔꯛꯄꯒꯤ ꯃꯇꯨꯡ ꯏꯟꯅꯗꯤ ꯃꯨꯏꯕꯥ ꯉꯔꯥꯡ ꯅꯍꯜꯗꯒꯤ ꯂꯣꯛ ꯈꯔ ꯊꯨꯡꯗꯨꯅ ꯂꯩꯈꯤꯕꯅꯤ꯫ ꯍꯧꯖꯤꯛꯃꯛꯀꯤ ꯑꯣꯏꯅ ꯃꯍꯥꯛꯀꯤ ꯍꯛꯆꯥꯡꯒꯤ ꯐꯤꯕꯝ ꯊꯣꯏꯗꯣꯛꯅ ꯑꯔꯨꯕ ꯑꯣꯏꯗꯦ ꯍꯥꯏꯔꯤ꯫ ꯃꯁꯥꯒꯤ ꯆꯍꯤ 88ꯂꯣꯝ ꯁꯨꯔꯕ NSCN-IMꯒꯤ ꯑꯇꯣ ꯀꯤꯂꯣꯟꯁꯔ Th ꯃꯨꯏꯕꯥ ꯀꯨꯝꯖꯥ ꯏꯪ 1997ꯇꯒꯤ ꯏꯟꯗꯤꯌꯥ ꯒꯣꯚꯔꯟꯃꯦꯟꯠ ꯑꯃꯗꯤ IM ꯑꯅꯤꯒꯤ ꯃꯔꯛꯇ ꯁꯤꯖꯐꯥꯌꯔ ꯊꯝꯗꯨꯅ ꯆꯠꯊꯔꯛꯂꯤꯕ ꯄꯤꯁ ꯇꯣꯛ ꯑꯁꯤꯒꯤ ꯆꯤꯐ ꯅꯦꯒꯣꯁꯤꯌꯦꯇꯔꯁꯨ ꯑꯣꯏꯔꯤꯕꯅꯤ꯫ ꯆꯍꯤ ꯌꯥꯝꯁꯤꯜꯂꯛꯄꯒ ꯂꯣꯏꯅꯅ ꯍꯧꯈꯤꯕ ꯆꯍꯤ ꯈꯔ ꯑꯁꯤꯗ ꯃꯨꯏꯕꯥꯒꯤ ꯍꯛꯆꯥꯡꯒꯤ ꯐꯤꯕꯝ ꯁꯣꯛꯆꯤꯜꯂꯛꯄꯗꯒꯤ ꯀꯌꯥꯔꯛ ꯍꯟꯅ ꯗꯤꯜꯂꯤ ꯌꯧꯅ ꯇꯣꯉꯥꯟ ꯇꯣꯉꯥꯟꯕ ꯃꯐꯝꯁꯤꯡꯗ ꯆꯠꯇꯨꯅ ꯂꯥꯌꯦꯡꯂꯛꯈꯤꯕ ꯂꯩꯈ꯭ꯔꯕꯅꯤ꯫ ꯄꯟꯕ ꯌꯥꯕꯗꯤ ꯍꯧꯈꯤꯕ ꯀꯨꯝꯖꯥ ꯏꯪ 2021ꯒꯤ ꯖꯨꯂꯥꯏ 24ꯗꯁꯨ Th ꯃꯨꯏꯕꯥ ꯀꯣꯚꯤꯗ-19 ꯄꯣꯖꯤꯇꯤꯚ ꯑꯣꯏꯗꯨꯅ ꯗꯤꯃꯥꯄꯨꯔꯗ ꯂꯩꯕ ꯔꯤꯐꯔꯦꯜ ꯍꯣꯁꯄꯤꯇꯥꯜꯒꯤ ICUꯗ ꯂꯩꯈꯠꯅꯈꯤꯕ ꯂꯩꯈ꯭ꯔꯕꯅꯤ꯫ ꯀꯣꯚꯤꯗ ꯄꯣꯖꯤꯇꯤꯚ ꯑꯣꯏꯔꯤꯉꯩ ꯆꯩꯔꯥ ꯑꯗꯨꯗ ꯕ꯭ꯂꯗ ꯑꯣꯛꯁꯤꯖꯦꯟ ꯁꯦꯆꯨꯔꯦꯁꯟ ꯅꯦꯝꯊꯔꯛꯄꯗꯒꯤ ꯃꯦꯗꯤꯀꯦꯜ ꯑꯣꯛꯁꯤꯖꯦꯟ ꯁꯤꯖꯤꯟꯅꯗꯨꯅ ꯂꯥꯌꯦꯡ ꯆꯠꯊꯈꯤꯕꯅꯤ꯫ ꯃꯍꯥꯛꯅ ꯍꯣꯁꯄꯤꯇꯥꯜ ꯑꯗꯨꯗ ꯂꯥꯌꯦꯡꯂꯤꯉꯩ ꯃꯇꯝ ꯑꯗꯨꯗ ꯅꯥꯒꯥꯂꯦꯟ ꯄꯨꯂꯤꯁ ꯑꯃꯗꯤ ꯁꯦꯟꯇ꯭ꯔꯦꯜ ꯑꯥꯔꯝ ꯄꯨꯂꯤꯁꯀꯤ ꯌꯥꯝꯂꯕ ꯄꯔꯁꯣꯅꯦꯜꯁꯤꯡꯅ ꯑꯀꯟꯕ ꯆꯦꯛꯁꯤꯟ ꯊꯧꯔꯥꯡ ꯂꯧꯈꯠꯈꯤꯕꯅꯤ꯫ ꯍꯣꯁꯄꯤꯇꯥꯜ ꯑꯁꯤꯗ ꯅꯨꯃꯤꯠ ꯈꯔ ꯂꯥꯌꯦꯡꯂꯕ ꯃꯇꯨꯡꯗ ꯍꯛꯆꯥꯡꯒꯤ ꯐꯤꯕꯝ ꯐꯒꯠꯂꯛꯄꯗꯒꯤ ꯆꯍꯤ ꯑꯗꯨꯒꯤ ꯑꯣꯒꯁ 3ꯗ ꯗꯤꯁꯆꯥꯔꯖ ꯇꯧꯔꯛꯈꯤꯕꯅꯤ꯫ ꯑꯃꯔꯣꯝꯗ Th ꯃꯨꯏꯕꯥꯅ ꯉꯁꯤ ꯃꯁꯥ ꯉꯝꯂꯛꯇꯕꯗꯒꯤ ꯍꯣꯁꯄꯤꯇꯥꯜ ꯐꯥꯎꯕ ꯍꯦꯂꯤꯀꯣꯞꯇꯔꯗ ꯄꯨꯈꯠꯂꯛꯇꯨꯅ ꯂꯥꯌꯦꯡ ꯆꯠꯊꯔꯤꯕ ꯑꯁꯤꯒꯤ ꯃꯇꯥꯡꯗ NSCN-IMꯒꯤ ꯃꯥꯏꯀꯩꯗꯒꯤ ꯑꯣꯐꯤꯁꯤꯌꯦꯜ ꯑꯣꯏꯕ ꯋꯥꯐꯝ ꯅꯠꯇ꯭ꯔꯒꯅ ꯆꯦꯔꯣꯜ ꯑꯃꯠꯇ ꯍꯧꯖꯤꯛ ꯐꯥꯎꯕꯒꯤ ꯑꯣꯏꯅ ꯊꯣꯛꯂꯛꯇ꯭ꯔꯤ꯫ ꯃꯍꯥꯛ ꯀꯨꯝꯖꯥ ꯏꯪ 1934ꯒꯤ ꯃꯥꯔꯆ 3ꯗ ꯎꯈ꯭ꯔꯨꯜꯒꯤ ꯁꯣꯝꯗꯥꯜꯗ ꯁꯪꯊꯜ ꯃꯨꯏꯕꯥ ꯑꯃꯗꯤ ꯂꯨꯏꯃꯂꯥ ꯃꯨꯏꯕꯥꯒꯤ ꯃꯆꯥꯅꯨꯄꯥ ꯑꯣꯏꯅ ꯄꯣꯛꯈꯤꯕꯅꯤ꯫ ꯉꯜꯂꯤꯉꯩ ꯃꯇꯝꯗꯒꯤ ꯍꯧꯅ ꯅꯥꯒꯥ ꯃꯤꯌꯥꯝꯒꯤꯗꯃꯛ ꯊꯕꯛ ꯇꯧꯗꯨꯅ ꯂꯥꯛꯈꯤ꯫ ꯂꯣꯏꯅꯅ ꯃꯇꯝ ꯑꯃꯒꯤ ꯅꯥꯒꯥ ꯅꯦꯁꯅꯦꯜ ꯀꯥꯎꯟꯁꯤꯜ, NNCꯗ ꯌꯥꯎꯗꯨꯅ ꯅꯥꯒꯥꯒꯤ ꯅꯤꯡꯇꯝꯕ ꯇꯥꯜꯂꯝꯈꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ ꯅꯨꯄꯤꯒꯤ ꯍꯛꯆꯥꯡꯗꯒꯤ ꯂꯨꯄꯥ ꯀ꯭ꯔꯣꯔ 6ꯀꯤ ꯍꯦꯔꯣꯏꯟ ꯂꯧꯊꯣꯛꯈ꯭ꯔꯦ꯫ ꯑꯁꯤꯒꯨꯝꯕ ꯊꯧꯗꯣꯛꯇ ꯏꯍꯥꯟ ꯍꯥꯟꯕ ꯑꯣꯏꯔꯝꯕ ꯌꯥꯕ ꯃꯑꯣꯡ ꯑꯃꯗ ꯔꯥꯖꯁꯊꯥꯟ ꯅꯨꯄꯤ ꯑꯃꯒꯤ ꯍꯛꯆꯥꯡ ꯃꯅꯨꯡꯗꯒꯤ ꯂꯨꯄꯥ ꯀ꯭ꯔꯣꯔ 6ꯀꯤ ꯑꯣꯏꯒꯗꯕ ꯍꯦꯔꯣꯏꯟ ꯒ꯭ꯔꯥꯝ 862 ꯌꯥꯎꯕ ꯀꯦꯞꯁꯨꯜ 88 ꯂꯧꯊꯣꯛꯈ꯭ꯔꯦ꯫ ꯑꯐ꯭ꯔꯤꯀꯥ ꯅꯨꯄꯤ ꯑꯗꯨꯗꯒꯤ ꯀꯦꯞꯁꯨꯜ ꯄꯨꯝꯅꯃꯛ ꯑꯗꯨ ꯑꯦꯛꯁꯇ꯭ꯔꯦꯛ ꯇꯧꯅꯕ ꯍꯣꯠꯅꯕꯗ ꯗꯣꯛꯇꯔꯁꯤꯡꯅ ꯅꯨꯃꯤꯠ 12ꯅꯤ ꯆꯪꯈꯤ꯫ ꯀꯦꯞꯁꯨꯜ ꯈꯔꯗꯤ ꯃꯍꯥꯛꯅ ꯌꯣꯠꯁꯤꯟꯕꯅꯤ, ꯑꯗꯨꯒ ꯈꯔꯅ ꯃꯍꯥꯛꯀꯤ ꯐꯤꯅꯨꯡꯒꯤ ꯍꯛꯆꯥꯡꯒꯤ ꯁꯔꯨꯛꯁꯤꯡꯗ ꯂꯣꯠꯁꯤꯜꯂꯝꯕꯅꯤ ꯍꯥꯏꯔꯤ꯫ ꯁꯨꯗꯥꯟ ꯅꯦꯁꯅꯦꯜ ꯑꯃ ꯑꯣꯏꯕ ꯅꯨꯄꯤ ꯑꯗꯨ ꯐꯦꯕ꯭ꯔꯨꯋꯥꯔꯤ 19ꯗ ꯁꯔꯖꯍꯥꯠꯀꯤ ꯖꯥꯏꯄꯨꯔ ꯑꯦꯌꯔꯄꯣꯔꯠꯇ ꯊꯨꯡꯂꯛꯈꯤ ꯑꯃꯁꯨꯡ ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRI ꯑꯣꯐꯤꯁꯤꯌꯦꯜꯁꯤꯡꯅ ꯃꯍꯥꯛꯀꯤ ꯍꯛꯆꯥꯡ ꯑꯗꯨ ꯁ꯭ꯀꯦꯟ ꯇꯧꯕꯗ ꯀꯦꯞꯁꯨꯜꯁꯤꯡ ꯌꯥꯎꯏ ꯍꯥꯏꯅ ꯈꯪꯈꯤꯕꯅꯤ꯫ ꯑꯃꯁꯨꯡ ꯃꯦꯖꯤꯁꯇ꯭ꯔꯦꯠꯀꯤ ꯑꯌꯥꯕ ꯐꯪꯂꯕ ꯃꯇꯨꯡꯗ ꯃꯍꯥꯛꯄꯨ SMS hospital ꯄꯨꯔꯛꯂꯒ ꯃꯥꯔꯆ 19ꯗꯒꯤ ꯃꯥꯔꯆ 2 ꯐꯥꯎꯕ ꯗꯣꯛꯇꯔꯁꯤꯡꯅ ꯀꯦꯞꯁꯨꯜꯁꯤꯡ ꯑꯗꯨ ꯑꯦꯛꯁꯇ꯭ꯔꯦꯛ ꯇꯧꯈꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯔꯁꯤꯌꯟ ꯇ꯭ꯔꯨꯞꯁꯤꯡꯅ ꯁꯦꯜ ꯀꯥꯞꯄꯗ ꯅ꯭ꯌꯨꯀ꯭ꯂꯤꯌꯔ ꯄ꯭ꯂꯥꯟ ꯃꯩ ꯆꯥꯛꯈ꯭ꯔꯦ, ꯌꯨꯀ꯭ꯔꯦꯟꯅ ꯔꯁꯤꯌꯥꯗ ꯋꯥꯔꯅꯤꯡ ꯇꯧꯈ꯭ꯔꯦ꯫ ꯔꯁꯤꯌꯟ ꯇ꯭ꯔꯨꯞꯁꯤꯡꯅ ꯁꯦꯜ ꯀꯥꯞꯁꯤꯟꯕꯗ ꯌꯨꯀ꯭ꯔꯦꯟꯒꯤ ꯖꯥꯄꯣꯔꯤꯇꯥꯁ ꯂꯩꯕ ꯅ꯭ꯌꯨꯀ꯭ꯂꯤꯌꯔ ꯄꯥꯋꯔ ꯄ꯭ꯂꯥꯟ ꯃꯩ ꯆꯥꯛꯈꯤꯕꯒ ꯂꯣꯏꯅꯅ ꯑꯦꯔꯤꯌꯥ ꯑꯗꯨꯗ ꯅꯥꯀꯜ ꯑꯅꯤꯒꯤ ꯃꯔꯛꯇ ꯈꯨꯠ ꯊꯣꯛꯅꯕ ꯂꯦꯞꯈꯤ ꯍꯥꯏꯅ ꯏꯔꯥꯏ ꯅꯨꯃꯤꯠꯇ ꯌꯨꯀ꯭ꯔꯦꯅꯤꯌꯟ ꯑꯣꯐꯤꯁꯤꯌꯦꯜꯁꯤꯡꯅ ꯀ꯭ꯂꯦꯝ ꯇꯧꯈ꯭ꯔꯦ꯫ ꯑꯣꯐꯤꯁꯤꯌꯦꯜꯁꯤꯡ ꯑꯗꯨꯒꯤ ꯃꯇꯨꯡ ꯏꯟꯅ ꯄ꯭ꯂꯥꯟ ꯑꯗꯨꯗ ꯃꯩ ꯆꯥꯛꯂꯤꯕ ꯑꯗꯨꯁꯨ ꯃꯨꯊꯠꯈ꯭ꯔꯦ ꯑꯃꯁꯨꯡ ꯖꯥꯄꯣꯔꯤꯁꯇꯥꯌꯥꯗꯒꯤ ꯀꯤꯂꯣꯃꯤꯇꯔ 120 ꯂꯣꯝ ꯂꯥꯞꯅ ꯂꯩꯕ ꯏꯅꯔꯒꯣꯗꯥ ꯁꯤꯇꯤꯒꯤ ꯃꯦꯌꯔ ꯗꯤꯃꯤꯇ꯭ꯔꯣ ꯑꯦꯂꯣꯛꯅ ꯂꯣꯀꯦꯜ ꯕ꯭ꯔꯣꯗꯀꯥꯁꯇꯔ ꯑꯃꯗ ꯍꯥꯏꯈꯤ ꯃꯗꯨꯗꯤ ꯌꯦꯛꯅꯕꯅ ꯅ꯭ꯌꯨꯀ꯭ꯂꯤꯌꯔ ꯄ꯭ꯂꯥꯟ ꯑꯗꯨꯒꯤ ꯕꯤꯜꯗꯤꯡꯁꯤꯡ ꯑꯃꯁꯨꯡ ꯌꯨꯅꯤꯠꯁꯤꯡꯗ ꯄꯨꯡ ꯀꯌꯥ ꯂꯦꯞꯇꯅ ꯁꯦꯜ ꯀꯥꯞꯁꯤꯟꯈꯤꯕ ꯃꯇꯨꯡꯗ ꯀꯝꯄ꯭ꯂꯦꯛꯁ ꯑꯗꯨꯒꯤ ꯃꯅꯥꯛꯇ ꯌꯨꯀ꯭ꯔꯦꯅꯤꯌꯟ ꯗꯤꯐꯦꯟꯗꯔꯁꯤꯡ ꯑꯃꯁꯨꯡ ꯔꯁꯤꯌꯟ ꯇ꯭ꯔꯨꯞꯁꯤꯡꯒꯤ ꯃꯔꯛꯇ ꯈꯨꯠ ꯊꯣꯛꯅꯕ ꯂꯦꯞꯈꯤ꯫ ꯁ꯭ꯇꯦꯠꯃꯦꯟ ꯑꯃꯗ ꯌꯨꯀ꯭ꯔꯦꯟꯒꯤ ꯁ꯭ꯇꯦꯠ ꯏꯃꯥꯔꯖꯦꯟꯁꯤ ꯁꯔꯚꯤꯁꯦꯁꯅ ꯍꯥꯏ, ꯑꯌꯨꯛ ꯄꯨꯡ 6ꯀ ꯃꯤꯅꯤꯠ 20 ꯂꯣꯝ ꯇꯥꯕꯗ ꯇ꯭ꯔꯦꯅꯤꯡ ꯕꯤꯜꯗꯤꯡ ꯆꯥꯛꯂꯝꯕ ꯃꯩ ꯃꯨꯊꯠꯄ ꯉꯝꯈꯤ꯫ ꯃꯩ ꯆꯥꯛꯄ ꯑꯗꯨꯗ ꯃꯤꯁꯤ ꯃꯤꯅꯥ ꯊꯣꯛꯄꯒꯤ ꯄꯥꯎ ꯐꯪꯈꯤꯗꯦ꯫ ꯁꯔꯚꯤꯁꯦꯁ ꯑꯗꯨꯒꯤ ꯃꯇꯨꯡ ꯏꯟꯅ ꯃꯩ ꯆꯥꯛꯂꯤꯕꯗꯨ ꯕꯤꯜꯗꯤꯡ ꯑꯗꯨꯒꯤ ꯑꯍꯨꯝꯁꯨꯕ, ꯃꯔꯤꯁꯨꯕ ꯑꯃꯁꯨꯡ ꯃꯉꯥꯁꯨꯕ ꯐ꯭ꯂꯣꯔꯗꯅꯤ꯫ ꯑꯍꯥꯟꯕꯗ ꯔꯁꯤꯌꯟ ꯇ꯭ꯔꯨꯞꯁꯤꯡꯅ ꯆꯪꯕ ꯊꯤꯡꯂꯝꯕꯗꯒꯤ ꯃꯃꯩꯊꯪꯗ ꯐꯥꯌꯔ ꯔꯦꯁꯄꯣꯟꯗꯔꯁꯤꯡ ꯑꯌꯨꯛ ꯄꯨꯡ 5ꯒ ꯃꯤꯅꯤꯠ 20 ꯂꯣꯝ ꯇꯥꯕꯗ ꯆꯪꯁꯤꯟꯈꯤ꯫ ꯌꯨꯔꯣꯞꯀꯤ ꯈ꯭ꯋꯥꯏꯗꯒꯤ ꯆꯥꯎꯕ ꯅ꯭ꯌꯨꯀ꯭ꯂꯤꯌꯔ ꯄ꯭ꯂꯥꯟ ꯑꯗꯨꯗ ꯃꯩ ꯆꯥꯎꯅ ꯆꯥꯛꯂꯛꯈꯤꯕ ꯃꯇꯨꯡ ꯉꯥꯏꯍꯥꯛ ꯀꯥꯟꯅꯔꯒ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯀꯟꯇꯤꯅꯦꯟꯠ ꯑꯁꯤꯒꯤ ꯂꯨꯆꯤꯡꯕꯁꯤꯡꯅ ꯃꯤꯀꯞ ꯊꯣꯛꯇꯨꯅ ꯔꯁꯤꯌꯥꯒꯤ ꯃꯥꯌꯣꯛꯇ ꯈꯨꯗꯛꯇ ꯑꯦꯛꯁꯟ ꯂꯧꯈꯠꯅꯕ ꯑꯥꯄꯤꯜ ꯇꯧꯈꯤ꯫ ꯇ꯭ꯋꯤꯇꯔꯗ ꯊꯥꯒꯠꯂꯛꯄ ꯚꯤꯗꯤꯑꯣ ꯄꯣꯁꯠ ꯑꯃꯗ ꯖꯦꯂꯦꯟꯁꯀꯤꯅ ꯍꯥꯏꯈꯤ, ꯌꯨꯔꯣꯞꯀꯤ ꯈ꯭ꯋꯥꯏꯗꯒꯤ ꯆꯥꯎꯕ ꯅ꯭ꯌꯨꯀ꯭ꯂꯤꯌꯔ ꯄꯥꯋꯔ ꯄ꯭ꯂꯥꯟ ꯍꯧꯖꯤꯛ ꯃꯩ ꯆꯥꯛꯂꯦ꯫ ꯔꯁꯤꯌꯟ ꯇ꯭ꯔꯨꯞꯁꯤꯡꯅ ꯊꯔꯃꯦꯜ ꯏꯃꯦꯖꯤꯡ ꯌꯥꯎꯕ ꯇꯦꯡꯛꯁꯤꯡ ꯁꯤꯖꯤꯟꯅꯔꯒ ꯑꯇꯝꯅꯅ ꯄ꯭ꯂꯥꯟ ꯑꯗꯨꯗ ꯀꯥꯞꯁꯤꯟꯈꯤꯕꯅꯤ꯫ ꯃꯥꯅ ꯃꯈꯥ ꯇꯥꯅ ꯍꯥꯏꯈꯤ ꯃꯗꯨꯗꯤ ꯀꯨꯝꯖꯥ ꯏꯪ 1986ꯇ Chernobyl nuclear power plant leak ꯑꯣꯏꯕꯗꯒꯤ ꯒ꯭ꯂꯣꯕꯦꯜ ꯀꯦꯇꯥꯁꯇ꯭ꯔꯣꯐꯤ ꯊꯣꯛꯈꯤꯕ ꯑꯗꯨꯗꯒꯤ ꯖꯥꯄꯣꯔꯣꯁꯇꯤꯌꯥꯒꯤ ꯑꯁꯤꯅ ꯌꯥꯝꯅ ꯍꯦꯟꯅ ꯁꯥꯊꯤꯒꯅꯤ꯫ ꯃꯗꯨꯒꯤ ꯃꯃꯥꯡ ꯑꯉꯟꯕꯗ ꯐꯣꯔꯦꯟ ꯃꯤꯅꯤꯁꯇꯔ ꯗꯃꯤꯁꯇ꯭ꯔꯣ ꯀꯨꯂꯦꯕꯥꯅ ꯔꯁꯤꯌꯟꯁꯤꯡꯗ ꯋꯥꯔꯅꯤꯡ ꯇꯧꯕꯒ ꯂꯣꯏꯅꯅ ꯃꯩ ꯆꯥꯛꯄꯗꯨꯅ ꯃꯔꯝ ꯑꯣꯏꯗꯨꯅ ꯀꯔꯤꯒꯨꯝꯕ ꯅ꯭ꯌꯨꯀ꯭ꯂꯤꯌꯔ ꯄ꯭ꯂꯥꯟ ꯑꯗꯨ ꯄꯣꯛꯈꯥꯏꯔꯝꯕ ꯇꯥꯔꯕꯗꯤ ꯃꯗꯨ ꯆꯦꯔꯅꯣꯕꯤꯜ ꯗꯤꯖꯥꯁꯇꯔꯗꯒꯤ ꯁꯔꯨꯛ 10 ꯍꯦꯟꯅ ꯁꯥꯊꯤꯔꯝꯒꯅꯤ꯫ ꯔꯁꯤꯌꯥꯅ ꯌꯨꯀ꯭ꯔꯦꯟꯗ ꯂꯥꯟꯗꯥꯕ 9ꯅꯤ ꯆꯟꯕ ꯅꯨꯃꯤꯠꯇ ꯊꯣꯛꯂꯤꯕ ꯃꯤꯄꯥꯏꯅꯤꯡꯉꯥꯏ ꯑꯣꯏꯔꯕ ꯊꯧꯗꯣꯛ ꯑꯁꯤꯒ ꯃꯔꯤ ꯂꯩꯅꯅ ꯃꯥꯂꯦꯝ ꯄꯨꯝꯕꯗ ꯔꯁꯤꯌꯥꯒꯤ ꯑꯦꯛꯁꯟ ꯑꯗꯨ ꯑꯀꯟꯕ ꯃꯑꯣꯡꯗ ꯀꯟꯗꯦꯝ ꯇꯧꯈ꯭ꯔꯦ꯫ ꯖꯦꯂꯦꯟꯁꯀꯤꯒ ꯐꯣꯟꯗ ꯋꯥꯔꯤ ꯁꯥꯟꯅꯕꯗ UKꯒꯤ ꯄ꯭ꯔꯥꯏꯝ ꯃꯤꯅꯤꯁꯇꯔ ꯕꯣꯔꯤꯁ ꯖꯣꯟꯁꯟ ꯍꯥꯏꯈꯤ ꯃꯗꯨꯗꯤ ꯔꯁꯤꯌꯥꯒꯤ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯍꯟꯅ ꯇꯨꯡꯅ ꯌꯦꯡꯗꯅ ꯂꯧꯈꯠꯂꯛꯂꯤꯕ ꯈꯣꯡꯊꯥꯡ ꯑꯁꯤꯅ ꯍꯧꯖꯤꯛ ꯌꯨꯔꯣꯞ ꯄꯨꯝꯕꯒꯤ ꯁꯦꯐꯇꯤꯗ ꯍꯛꯊꯦꯡꯅꯅ ꯑꯀꯤꯕ ꯆꯥꯎꯅ ꯄꯤꯔꯦ꯫ ꯅ꯭ꯌꯨꯀ꯭ꯂꯤꯌꯔ ꯄ꯭ꯂꯥꯟ ꯃꯩ ꯆꯥꯛꯄꯒꯤ ꯐꯤꯕꯝ ꯑꯗꯨ ꯍꯦꯟꯅ ꯁꯣꯛꯆꯤꯟꯍꯟꯗꯅꯕ UKꯒꯤ ꯃꯥꯏꯀꯩꯗꯒꯤ ꯄꯥꯏꯈꯠꯐꯝ ꯊꯣꯛꯄ ꯊꯧꯔꯥꯡꯁꯤꯡ ꯄꯥꯏꯈꯠꯂꯒꯅꯤ꯫ ꯃꯍꯥꯛꯅ UN security ꯀꯥꯎꯟꯁꯤꯜꯒꯤ ꯏꯃꯥꯔꯖꯦꯟꯁꯤ ꯃꯤꯐꯝ ꯐꯝꯅꯕ ꯇꯛꯁꯤꯟꯕꯒ ꯂꯣꯏꯅꯅ ꯃꯍꯥꯛꯀꯤ ꯂꯩꯕꯥꯛꯅ ꯏꯁꯨ ꯑꯁꯤꯒꯤ ꯃꯇꯥꯡꯗ ꯔꯁꯤꯌꯥ ꯑꯃꯁꯨꯡ ꯃꯁꯤꯒꯤ ꯄꯥꯔꯠꯅꯔꯁꯤꯡꯗ ꯀꯝꯄ꯭ꯂꯦꯟ ꯇꯧꯔꯒꯅꯤ ꯍꯥꯏꯅꯁꯨ ꯐꯣꯡꯗꯣꯛꯈꯤ꯫ ꯆꯩꯔꯛꯁꯤꯗ US secretary of energy ꯖꯦꯅꯤꯐꯔꯅ ꯔꯁꯤꯌꯥꯒꯤ ꯑꯦꯛꯁꯟ ꯑꯗꯨꯕꯨ ꯀꯟꯗꯦꯝ ꯇꯧꯈ꯭ꯔꯦ ꯑꯃꯁꯨꯡ ꯃꯍꯥꯛꯀꯤ ꯂꯩꯕꯥꯛꯀꯤ nuclear incident response team activate ꯇꯧꯔꯒꯅꯤ ꯍꯥꯏꯅꯁꯨ ꯂꯥꯎꯊꯣꯛꯈ꯭ꯔꯦ꯫ ꯀꯅꯥꯗꯥꯒꯤ ꯄ꯭ꯔꯥꯏꯝ ꯃꯤꯅꯤꯁꯇꯔ ꯖꯁꯇꯤꯟ ꯇ꯭ꯔꯨꯗꯣꯅ ꯊꯧꯗꯣꯛ ꯑꯗꯨꯕꯨ ꯀꯟꯗꯦꯝ ꯇꯧꯔꯗꯨꯅ ꯔꯁꯤꯌꯥꯅ ꯈꯨꯗꯛꯇ ꯑꯁꯤꯒꯨꯝꯕ ꯃꯥꯂꯦꯝꯅ ꯌꯥꯔꯣꯏꯗꯕ ꯑꯦꯇꯦꯛꯁꯤꯡ ꯈꯨꯗꯛꯇ ꯂꯦꯞꯀꯗꯕꯅꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯍ꯭ꯌꯨꯃꯦꯅꯤꯇꯦꯔꯤꯌꯟ ꯀꯣꯔꯤꯗꯣꯔꯁꯤꯡ ꯂꯩꯍꯟꯕꯗ ꯃꯣꯁꯀꯣ ꯑꯃꯁꯨꯡ ꯀꯤꯐꯅ ꯌꯥꯅꯈ꯭ꯔꯦ꯫ ꯌꯨꯀ꯭ꯔꯦꯟꯒꯤ ꯂꯥꯟ ꯁꯣꯛꯅꯔꯤꯕ ꯃꯐꯝꯁꯤꯡꯗꯒꯤ ꯃꯤꯆꯝꯁꯤꯡ ꯍꯣꯟꯗꯣꯛꯄ ꯑꯃꯗꯤ ꯍꯤꯗꯥꯛ ꯂꯥꯡꯊꯛꯁꯤꯡ ꯑꯃꯁꯨꯡ ꯆꯥꯅ ꯊꯛꯅꯕ ꯄꯣꯠꯂꯝꯁꯤꯡ ꯁꯄ꯭ꯂꯥꯏ ꯇꯧꯕꯗ ꯈꯨꯗꯣꯡꯆꯥꯅꯕꯒꯤꯗꯃꯛ ꯍ꯭ꯌꯨꯃꯦꯅꯤꯇꯦꯔꯤꯌꯟ ꯀꯣꯔꯤꯗꯣꯔꯁꯤꯡ ꯂꯩꯍꯟꯕꯒꯤ ꯋꯥꯐꯝ ꯃꯣꯁꯀꯣ ꯑꯃꯁꯨꯡ ꯀꯤꯐꯅ ꯌꯥꯅꯔꯦ ꯍꯥꯏꯅ ꯂꯩꯕꯥꯛ ꯑꯅꯤꯒꯤ ꯃꯔꯛꯇ ꯋꯥꯔꯤ ꯁꯥꯟꯅꯕꯗ ꯁꯔꯨꯛ ꯌꯥꯔꯤꯕ ꯌꯨꯀ꯭ꯔꯦꯅꯤꯌꯟ ꯗꯦꯂꯤꯒꯦꯁꯟꯒꯤ ꯃꯦꯝꯕꯔ ꯃꯤꯈꯥꯏꯜ ꯄꯣꯗꯣꯜꯌꯛꯅ ꯐꯣꯡꯗꯣꯔꯛꯂꯤ꯫ RTꯒꯤ ꯔꯤꯄꯣꯔꯠꯅ ꯃꯍꯥꯛꯀꯤ ꯋꯥꯔꯣꯜ ꯄꯜꯂꯗꯨꯅ ꯍꯥꯏ, ꯃꯤꯆꯝꯁꯤꯡ ꯍꯣꯟꯗꯣꯛꯄꯒꯤ ꯊꯕꯛ ꯆꯠꯊꯔꯤꯕ ꯁꯦꯛꯇꯔꯁꯤꯡꯗ ꯅꯥꯀꯜ ꯑꯅꯤꯒꯤ ꯃꯔꯛꯇ ꯇꯦꯝꯄꯔꯔꯤ ꯁꯤꯁꯐꯥꯌꯔ ꯂꯩꯍꯜꯂꯛꯄ ꯌꯥꯏ ꯑꯃꯁꯨꯡ ꯄꯣꯗꯣꯜꯌꯛꯀꯤ ꯃꯇꯨꯡ ꯏꯟꯅ ꯀꯤꯐ ꯑꯃꯁꯨꯡ ꯃꯣꯁꯀꯣꯒꯤ ꯔꯤꯄ꯭ꯔꯖꯦꯟꯇꯦꯇꯤꯚꯁꯤꯡꯒꯤ ꯃꯔꯛꯇ ꯋꯥꯔꯤ ꯁꯥꯟꯅꯕꯗ ꯌꯨꯀ꯭ꯔꯦꯟꯗ ꯍꯧꯖꯤꯛ ꯑꯣꯏꯔꯛꯂꯤꯕ ꯐꯤꯕꯝ ꯑꯗꯨꯅ ꯃꯤꯆꯝ ꯃꯤꯌꯥꯝꯗ ꯋꯥꯍꯟꯕꯒꯤ ꯋꯥꯐꯝ ꯑꯁꯤ ꯀꯨꯞꯅ ꯈꯟꯅ ꯅꯩꯅꯈꯤ꯫ ꯔꯁꯤꯌꯥꯟ ꯗꯦꯂꯤꯒꯦꯁꯟꯒꯤ ꯃꯀꯣꯛ ꯑꯣꯏꯔꯤꯕ ꯚ꯭ꯂꯥꯗꯤꯃꯤꯔ ꯃꯦꯗꯤꯟꯁꯀꯤꯅ ꯐꯣꯡꯗꯣꯔꯛꯈꯤꯕ ꯃꯤꯐꯝ ꯑꯗꯨꯗ ꯁꯔꯨꯛ ꯌꯥꯔꯤꯕ ꯔꯁꯤꯌꯥ ꯑꯃꯁꯨꯡ ꯌꯨꯀ꯭ꯔꯦꯟꯒꯤ ꯗꯦꯂꯤꯒꯦꯁꯟꯁꯤꯡꯅ ꯌꯨꯀ꯭ꯔꯦꯟꯗ ꯍꯧꯖꯤꯛ ꯂꯩꯔꯤꯕ ꯐꯤꯕꯝꯒ ꯃꯔꯤ ꯂꯩꯅꯅ ꯏꯁꯨ ꯄꯨꯝꯅꯃꯛ ꯈꯟꯅ ꯅꯩꯅꯈꯤ꯫ ꯑꯩꯈꯣꯏꯅ ꯏꯁꯨ ꯕ꯭ꯂꯣꯛ ꯑꯍꯨꯝꯃꯛ, ꯍꯥꯏꯕꯗꯤ military issue, international humanitarian issue, issue ꯑꯁꯤꯒ ꯂꯣꯏꯅꯅ ꯑꯍꯨꯝꯁꯨꯕ ꯏꯁꯨ ꯑꯣꯏꯅ ꯀꯟꯐ꯭ꯂꯤꯛ ꯑꯁꯤꯒꯤ ꯇꯨꯡꯗ ꯂꯥꯛꯀꯗꯕ ꯄꯣꯂꯤꯇꯤꯀꯦꯜ ꯁꯦꯇꯜꯃꯦꯟꯠꯒꯤ ꯏꯁꯨꯁꯨ ꯈꯟꯅꯈꯤ꯫ ꯅꯥꯀꯜ ꯑꯅꯤꯒꯤ ꯐꯤꯔꯦꯞꯁꯤꯡ ꯃꯌꯦꯛ ꯁꯦꯡꯅ ꯈꯪꯍꯟꯅꯈꯤ ꯑꯃꯁꯨꯡ ꯄꯣꯏꯟꯠ ꯈꯨꯗꯤꯡꯃꯛ ꯏꯁꯤꯟꯗꯨꯅ ꯔꯦꯀꯣꯔꯗ ꯇꯧꯈꯤ ꯍꯥꯏꯅ ꯔꯁꯤꯌꯥꯟ ꯗꯦꯂꯤꯒꯦꯁꯟꯒꯤ ꯃꯀꯣꯛ ꯑꯁꯤꯅ ꯃꯈꯥ ꯇꯥꯅ ꯐꯣꯡꯗꯣꯛꯈꯤ꯫ ꯃꯦꯗꯤꯟꯁꯀꯤꯅ ꯍꯥꯏ, ꯏꯁꯨ ꯈꯔꯒꯤ ꯃꯇꯥꯡꯗ ꯑꯩꯈꯣꯏꯅ ꯑꯟꯗꯔꯁꯇꯦꯟꯗꯤꯡ ꯄꯨꯔꯛꯅꯕ ꯍꯣꯠꯅꯈꯤ꯫ ꯇꯧꯏꯒꯨꯝꯕꯁꯨꯡ ꯉꯁꯤ ꯂꯩꯈꯥꯏ ꯇꯥꯔꯤꯕ ꯃꯔꯨꯑꯣꯏꯕ ꯏꯁꯨꯗꯤ ꯂꯥꯟ ꯁꯣꯛꯅꯔꯤꯕ ꯃꯐꯝꯗ ꯂꯩꯔꯤꯕ ꯃꯤꯆꯝ ꯃꯤꯌꯥꯝꯒꯤ ꯄꯨꯟꯁꯤ ꯀꯟꯕ ꯑꯁꯤꯅꯤ꯫ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯃꯤꯐꯝ ꯑꯗꯨ ꯂꯣꯏꯔꯕ ꯃꯇꯨꯡꯗ ꯐꯣꯡꯗꯣꯛꯈꯤꯕꯗ, ꯔꯁꯤꯌꯥꯟ ꯗꯦꯂꯤꯒꯦꯁꯟꯒꯤ ꯃꯥꯏꯀꯩꯗꯒꯤ ꯅꯦꯒꯣꯁꯤꯌꯦꯁꯟ ꯃꯅꯨꯡꯗ ꯍꯪꯅꯈꯤꯕ ꯋꯥꯍꯪ ꯈꯔꯗꯤ ꯃꯈꯣꯏꯗ ꯄꯥꯎꯈꯨꯝ ꯂꯩꯖꯕ ꯉꯥꯛꯇꯅꯤ꯫ ꯃꯈꯣꯏꯅ ꯄꯨꯈꯠꯂꯛꯂꯤꯕ ꯏꯁꯨ ꯈꯔꯗꯤ ꯀꯝꯄ꯭ꯔꯣꯃꯥꯏꯁ ꯇꯧꯕ ꯌꯥꯗꯕ ꯉꯥꯛꯇꯅꯤ ꯍꯥꯏꯅ ꯖꯦꯂꯦꯟꯁꯀꯤꯒꯤ ꯋꯥꯔꯣꯜ ꯄꯜꯂꯗꯨꯅ ꯌꯨꯀ꯭ꯔꯦꯟꯁꯀꯥ ꯄ꯭ꯔꯥꯚꯗꯥꯒꯤ ꯔꯤꯄꯣꯔꯠꯅ ꯐꯣꯡꯗꯣꯛꯈꯤ꯫ ꯃꯔꯨꯑꯣꯏꯅ ꯌꯨꯀ꯭ꯔꯦꯟꯕꯨ ꯔꯁꯤꯌꯥꯒꯤ ꯁꯔꯨꯛ ꯑꯃꯅꯤ ꯍꯥꯏꯔꯛꯂꯕꯗꯤ ꯃꯗꯨꯕꯨ ꯑꯩꯈꯣꯏꯅ ꯀꯔꯝꯅ ꯌꯥꯒꯗꯧꯔꯤꯕꯅꯣ ꯍꯥꯏꯅ ꯖꯦꯂꯦꯟꯁꯀꯤꯅ ꯃꯈꯥ ꯇꯥꯅ ꯐꯣꯡꯗꯣꯛꯈꯤ꯫ ꯌꯨꯀ꯭ꯔꯦꯟꯗ ꯔꯁꯤꯌꯥꯅ ꯂꯥꯟꯗꯥꯗꯨꯅ ꯂꯩꯕꯥꯛ ꯑꯅꯤꯒꯤ ꯐꯣꯔꯁꯁꯤꯡꯒꯤ ꯃꯔꯛꯇ ꯃꯐꯝ ꯀꯌꯥꯗ ꯁꯣꯛꯅꯔꯤꯕ ꯂꯥꯟꯗ ꯀ꯭ꯔꯥꯏꯝꯒꯤ ꯊꯧꯑꯣꯡ ꯀꯌꯥ ꯆꯠꯊꯈꯤꯕ ꯂꯩꯕ꯭ꯔꯥ ꯍꯥꯏꯕꯁꯤ ꯈꯪꯗꯣꯛꯅꯕꯒꯤꯗꯃꯛ ꯈꯨꯗꯛꯇ ꯏꯟꯚꯦꯁꯇꯤꯒꯦꯁꯟ ꯍꯧꯔꯒꯅꯤ ꯍꯥꯏꯅ ꯏꯟꯇꯔꯅꯦꯁꯅꯦꯜ ꯀ꯭ꯔꯤꯃꯤꯅꯦꯜ ꯀꯣꯔꯠ, ICCꯒꯤ ꯄ꯭ꯔꯣꯁꯤꯀ꯭ꯌꯨꯇꯔꯅ ꯌꯨꯝꯁꯀꯩꯁ ꯅꯨꯃꯤꯠꯇ ꯐꯣꯡꯗꯣꯔꯛꯈ꯭ꯔꯕꯅꯤ ꯍꯥꯏꯅꯁꯨ ꯄꯥꯎꯁꯤꯅ ꯄꯜꯂꯛꯂꯤ꯫ ꯑꯃꯔꯣꯝꯗꯅ, ꯂꯣꯟꯅ ꯌꯥꯗꯕ ꯃꯑꯣꯡꯗ ꯕꯣꯝꯕꯨꯂꯥ ꯁꯥꯔꯤꯉꯩꯗ ꯄꯣꯛꯈꯥꯏꯔꯛꯄꯗꯒꯤ ꯃꯤꯑꯣꯏ 10 ꯁꯤꯔꯦ, ꯃꯥꯄꯟ ꯁꯣꯛꯂꯦ꯫ ꯍꯧꯈꯤꯕ ꯁꯒꯣꯜꯁꯦꯟ ꯅꯨꯃꯤꯠꯇ ꯕꯤꯍꯥꯔꯒꯤ ꯕꯒꯜꯄꯨꯔ ꯗꯤꯁꯇ꯭ꯔꯤꯛꯀꯤ ꯀꯁꯕꯥ ꯂꯤꯆꯛ ꯑꯦꯔꯤꯌꯥꯗ ꯂꯩꯕ ꯕꯤꯜꯗꯤꯡ ꯑꯃꯒꯤ ꯃꯅꯨꯡꯗ ꯊꯣꯛꯈꯤꯕ ꯑꯆꯧꯕ ꯄꯣꯛꯈꯥꯏꯕꯒꯤ ꯊꯧꯗꯣꯛ ꯑꯃꯗ ꯄꯤꯛꯂꯤꯕ ꯑꯉꯥꯡ ꯑꯃ ꯌꯥꯎꯅ ꯌꯥꯝꯗ꯭ꯔꯕꯗ ꯃꯤꯑꯣꯏ 10 ꯁꯤꯈ꯭ꯔꯦ ꯑꯃꯁꯨꯡ ꯑꯇꯩ ꯀꯌꯥ ꯑꯃꯅ ꯑꯁꯣꯛ ꯑꯄꯟ ꯅꯪꯈ꯭ꯔꯦ ꯍꯥꯏꯅ ꯄꯨꯂꯤꯁꯅ ꯐꯣꯡꯗꯣꯔꯛꯂꯤ꯫ ꯌꯨꯝꯗꯨꯗ ꯂꯩꯔꯤꯕ ꯏꯃꯨꯡꯒꯤ ꯃꯤꯑꯣꯏꯁꯤꯡꯅ ꯂꯣꯟꯅ ꯌꯥꯗꯕ ꯃꯑꯣꯡꯗ ꯕꯣꯝꯕꯨꯂꯥ ꯁꯥꯕꯒꯤ ꯊꯕꯛ ꯇꯧꯏ꯫ ꯊꯧꯗꯣꯛ ꯑꯗꯨ ꯃꯈꯣꯏꯅ ꯕꯣꯝꯕꯨꯂꯥ ꯁꯥꯔꯤꯉꯩꯗ ꯈꯪꯍꯧꯗꯅ ꯊꯣꯛꯂꯛꯈꯤꯕꯅꯤ ꯍꯥꯏꯔꯤ꯫ ꯑꯃꯁꯨꯡ ꯕꯒꯜꯄꯨꯔ ꯗꯤꯁꯇ꯭ꯔꯤꯛ ꯃꯦꯖꯤꯁꯇ꯭ꯔꯦꯠ ꯁꯨꯕ꯭ꯔꯥꯠ ꯀꯨꯃꯥꯔ ꯁꯦꯟꯅ ꯍꯥꯏꯈꯤ ꯃꯗꯨꯗꯤ ꯄ꯭ꯔꯥꯏꯃꯥ ꯐꯦꯁꯤ ꯄꯣꯛꯈꯥꯏꯕꯒꯤ ꯊꯧꯗꯣꯛ ꯊꯣꯛꯈꯤꯕ ꯌꯨꯝꯗꯨꯗ ꯂꯩꯔꯤꯕ ꯃꯤꯑꯣꯏꯁꯤꯡ ꯕꯣꯝꯕꯨꯂꯥ ꯁꯥꯕꯗ ꯆꯦꯟꯅꯩ ꯍꯥꯏꯕꯁꯤ ꯈꯪꯂꯦ꯫ ꯄꯣꯛꯈꯥꯏꯕꯒꯤ ꯄꯥꯎ ꯐꯪꯕꯒ ꯈꯨꯗꯛꯇ ꯄꯨꯂꯤꯁ ꯇꯤꯝ ꯑꯃ ꯃꯐꯝꯗꯨꯗ ꯆꯪꯁꯤꯟꯈꯤ꯫ ꯄꯣꯛꯈꯥꯏꯕꯒꯤ ꯃꯈꯣꯜ ꯑꯗꯨ ꯌꯥꯝꯅ ꯂꯥꯞꯅ ꯇꯥꯅꯈꯤ ꯍꯥꯏꯅ ꯁꯦꯟꯅ ꯐꯣꯡꯗꯣꯛꯈꯤ꯫ ꯃꯦꯖꯤꯁꯇ꯭ꯔꯦꯠ ꯑꯁꯤꯒꯤ ꯃꯇꯨꯡ ꯏꯟꯅ ꯊꯧꯗꯣꯛ ꯑꯗꯨꯒꯤ ꯃꯇꯥꯡꯗ ꯊꯤꯖꯤꯟꯕ ꯍꯧꯈ꯭ꯔꯦ꯫ ꯑꯣꯐꯤꯁꯤꯌꯦꯜꯁꯤꯡꯅ ꯐꯣꯡꯗꯣꯔꯛꯄꯗ ꯃꯤꯑꯣꯏ ꯀꯌꯥꯁꯨ ꯑꯁꯣꯛ ꯑꯄꯟ ꯅꯪꯈꯤꯕ ꯃꯇꯤꯛ ꯃꯌꯥꯏ ꯂꯩꯅ ꯄꯣꯈꯥꯏꯈꯤꯕ ꯑꯗꯨꯗ ꯊꯪꯅꯅ ꯂꯩꯕ ꯌꯨꯝ ꯑꯍꯨꯝꯁꯨ ꯑꯃꯥꯡ ꯑꯇꯥ ꯊꯣꯛꯈꯤ꯫ ꯑꯃꯁꯨꯡ ꯕꯣꯝ ꯗꯤꯁꯄꯣꯖꯦꯜ ꯁ꯭ꯀ꯭ꯋꯥꯗꯀꯤ ꯇꯤꯝꯁꯤꯡ ꯊꯧꯗꯣꯛ ꯊꯣꯛꯐꯝꯗ ꯆꯪꯁꯤꯟꯈꯤꯕꯒ ꯂꯣꯏꯅꯅ ꯕ꯭ꯂꯥꯁ ꯑꯗꯨ ꯀꯔꯝꯕ ꯃꯦꯇꯔꯤꯌꯦꯜ ꯃꯈꯜꯅ ꯊꯣꯛꯍꯜꯂꯤꯕꯅꯣ ꯍꯥꯏꯕꯁꯤ ꯂꯦꯞꯊꯣꯛꯅꯕꯒꯤꯗꯃꯛ ꯐꯣꯔꯦꯟꯁꯤꯛ ꯑꯦꯛꯁꯄꯔꯠꯁꯤꯡꯅ ꯁꯦꯝꯄꯜꯁꯤꯡ ꯀꯂꯦꯛꯁꯟ ꯇꯧꯔꯦ꯫ ꯆꯩꯔꯛꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕꯤꯍꯥꯔꯒꯤ ꯆꯤꯐ ꯃꯤꯅꯤꯁꯇꯔ ꯅꯤꯇꯤꯁ ꯀꯨꯃꯥꯔꯒ ꯕꯒꯜꯄꯨꯔꯒꯤ ꯊꯧꯗꯣꯛ ꯑꯁꯤꯒꯤ ꯃꯇꯥꯡꯗ ꯐꯣꯟꯗ ꯋꯥꯔꯤ ꯁꯥꯟꯅꯈ꯭ꯔꯦ ꯑꯃꯁꯨꯡ ꯒꯣꯚꯔꯟꯃꯦꯟꯠꯅ ꯔꯤꯂꯤꯐ ꯑꯃꯁꯨꯡ ꯔꯦꯁꯀ꯭ꯌꯨꯒꯤ ꯊꯕꯛ ꯅꯤꯡꯊꯤꯅ ꯄꯥꯏꯈꯠꯂꯤ ꯍꯥꯏꯅ ꯃꯍꯥꯛꯅ ꯐꯣꯡꯗꯣꯛꯈ꯭ꯔꯦ꯫ ꯇ꯭ꯋꯤꯇꯔ ꯄꯣꯁꯠ ꯑꯗꯨꯗ ꯄ꯭ꯔꯥꯏꯝ ꯃꯤꯅꯤꯁꯇꯔꯅ ꯍꯥꯏ, ꯁ꯭ꯇꯦꯠ ꯑꯦꯗꯃꯤꯅꯤꯁꯇ꯭ꯔꯦꯁꯟꯅ ꯚꯤꯛꯇꯤꯝꯁꯤꯡꯗ ꯄꯤꯕ ꯌꯥꯕ ꯃꯇꯦꯡ ꯄꯤꯔꯤ ꯍꯥꯏꯅ ꯄꯥꯎ ꯑꯁꯤꯅꯁꯨ ꯄꯜꯂꯛꯂꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯈꯔꯅ, ARꯅ ꯇꯦꯔꯣꯔꯤꯁ ꯁ꯭ꯇ꯭ꯔꯥꯏꯛ ꯑꯔꯦꯝꯕ ꯇꯥꯍꯟꯈ꯭ꯔꯦ꯫ ꯍꯦꯗꯀ꯭ꯋꯥꯔꯇꯔꯁ IGAR ꯁꯥꯎꯊꯀꯤ ꯃꯈꯥꯗ ꯑꯁꯥꯝ ꯔꯥꯏꯐꯜꯁꯀꯤ ꯁꯖꯤꯛ ꯕꯇꯥꯂꯤꯌꯟꯅ ꯃꯅꯤꯄꯨꯔ ꯄꯨꯂꯤꯁꯀ ꯂꯣꯏꯅꯅ ꯍꯧꯈꯤꯕ ꯇꯥꯡ 3ꯗ ꯀꯥꯝꯖꯣꯡ ꯗꯤꯁꯇ꯭ꯔꯤꯛꯀꯤ ꯃꯅꯨꯡ ꯆꯟꯕ ꯕꯣꯔꯗꯔꯒꯤ ꯁꯔꯨꯛꯇ ꯂꯩꯕ K ꯑꯁꯪ ꯈꯨꯂꯦꯟ ꯈꯨꯟ ꯃꯌꯥꯗꯒꯤ IED ꯑꯃ ꯔꯤꯀꯣꯚꯔ ꯇꯧꯗꯨꯅ ꯇꯦꯔꯣꯔꯤꯁꯁꯤꯡꯅ ꯁꯦꯀ꯭ꯌꯨꯔꯤꯇꯤ ꯐꯣꯔꯁꯁꯤꯡꯗ ꯇꯦꯔꯣꯔꯤꯁ ꯁ꯭ꯇ꯭ꯔꯥꯏꯛ ꯆꯠꯊꯅꯕ ꯍꯣꯠꯅꯔꯝꯕ ꯊꯧꯔꯥꯡ ꯑꯃ ꯑꯔꯦꯝꯕ ꯇꯥꯍꯟꯈ꯭ꯔꯦ ꯍꯥꯏꯔꯤ꯫ ꯑꯁꯥꯝ ꯔꯥꯏꯐꯜꯁꯀꯤ ꯆꯦꯔꯣꯜ ꯑꯃꯗ ꯑꯈꯟꯅꯕ ꯄꯥꯎ ꯑꯃ ꯐꯪꯕꯗꯒꯤ ꯑꯁꯥꯝ ꯔꯥꯏꯐꯜꯁꯅ ꯃꯅꯤꯄꯨꯔ ꯄꯨꯂꯤꯁꯀ ꯂꯣꯏꯅꯅ ꯆꯠꯊꯈꯤꯕ ꯑꯣꯄꯔꯦꯁꯟ ꯑꯗꯨꯗ ꯃꯇꯝ ꯆꯥꯅ IED ꯑꯗꯨ ꯕꯣꯝ ꯗꯤꯁꯄꯣꯖꯦꯜ ꯁ꯭ꯀ꯭ꯋꯥꯗꯁꯤꯡꯅ ꯂꯧꯊꯣꯛꯄ ꯉꯝꯈꯤ꯫ IED ꯑꯗꯨ ꯃꯥꯔꯆ 5ꯗ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯑꯁꯤꯒꯤ ꯑꯣꯐꯤꯁꯤꯌꯦꯜ ꯗꯤꯄ꯭ꯂꯣꯏꯃꯦꯟꯠ ꯌꯥꯎꯅ ꯁꯦꯀ꯭ꯌꯨꯔꯤꯇꯤ ꯑꯃꯁꯨꯡ ꯃꯐꯝ ꯑꯗꯨꯒꯤ ꯃꯤꯌꯥꯝꯅ ꯆꯠꯊꯣꯛ ꯆꯠꯁꯤꯟ ꯇꯧꯕꯗ ꯇꯥꯔꯒꯦꯠ ꯇꯧꯅꯕ ꯊꯧꯔꯥꯡ ꯇꯧꯔꯝꯕꯅꯤ꯫ ꯑꯦꯔꯤꯌꯥ ꯑꯗꯨ ꯃꯄꯨꯡ ꯐꯥꯅ ꯁꯦꯅꯤꯇꯥꯏꯖꯦꯁꯟ ꯇꯧꯔꯕ ꯃꯇꯨꯡꯗ IED ꯑꯗꯨ ꯃꯐꯝ ꯑꯗꯨꯃꯛꯇꯗ ꯑꯁꯣꯏ ꯑꯉꯥꯝ ꯌꯥꯎꯗꯅ ꯗꯤꯐ꯭ꯌꯨꯁ ꯇꯧꯈ꯭ꯔꯦ꯫ ꯁꯦꯀ꯭ꯌꯨꯔꯤꯇꯤ ꯐꯣꯔꯁꯅ ꯃꯇꯝ ꯆꯥꯅ ꯕꯣꯝ ꯑꯗꯨ ꯔꯤꯀꯣꯚꯔ ꯇꯧꯈꯤꯕ ꯑꯗꯨꯅ ꯃꯃꯜ ꯌꯥꯝꯂꯕ ꯃꯤꯌꯥꯝꯒꯤ ꯄꯨꯟꯁꯤ ꯑꯃꯁꯨꯡ ꯂꯟ ꯊꯨꯝꯁꯤꯡ ꯀꯟꯕ ꯉꯝꯍꯧꯈꯤꯕꯅꯤ ꯍꯥꯏꯔꯤ꯫ ꯑꯁꯥꯝ ꯔꯥꯏꯐꯜꯁꯀꯤ ꯂꯣꯛꯇꯥꯛ ꯕꯇꯥꯂꯤꯌꯟꯅ ꯍꯦꯗꯀ꯭ꯋꯥꯔꯇꯔꯁ IGAR ꯁꯥꯎꯊꯀꯤ ꯃꯈꯥꯗ ꯑꯣꯄꯔꯦꯁꯟ ꯃꯈꯥꯗ ꯉꯁꯤ ꯕꯤꯁꯅꯨꯄꯨꯔ ꯗꯤꯁꯇ꯭ꯔꯤꯛꯀꯤ ꯃꯣꯏꯔꯥꯡꯗ ꯃꯤꯅꯤ ꯃꯥꯔꯥꯊꯣꯟ ꯑꯃ ꯄꯥꯡꯊꯣꯛꯈ꯭ꯔꯦ꯫ ꯊꯧꯔꯝ ꯑꯗꯨ ꯐꯤꯠ ꯏꯟꯗꯤꯌꯥ ꯃꯨꯚꯃꯦꯟꯠ ꯄ꯭ꯔꯃꯣꯠ ꯇꯧꯅꯕ ꯑꯃꯁꯨꯡ ꯂꯣꯀꯦꯜꯒꯤ ꯃꯤꯑꯣꯏꯁꯤꯡ ꯐꯤꯖꯤꯀꯦꯜ ꯐꯤꯠꯅꯦꯁ ꯑꯣꯏꯅꯕ ꯏꯟꯀꯣꯔꯦꯖ ꯇꯧꯕꯒꯤ ꯁꯔꯨꯛ ꯑꯃ ꯑꯣꯏꯅ ꯄꯥꯡꯊꯣꯛꯈꯤꯕꯅꯤ꯫ ꯍꯥꯏꯔꯤꯕ ꯃꯤꯅꯤ ꯃꯥꯔꯥꯊꯣꯟ ꯑꯗꯨꯗ ꯇꯣꯉꯥꯟ ꯇꯣꯉꯥꯟꯕ ꯆꯍꯤ ꯀꯥꯡꯂꯨꯞꯁꯤꯡꯒꯤ ꯃꯤꯑꯣꯏ ꯄꯨꯟꯅ 900 ꯂꯣꯝꯅ ꯁꯔꯨꯛ ꯌꯥꯈꯤ꯫ ꯊꯧꯔꯝ ꯑꯗꯨꯗ ꯃꯅꯥꯛ ꯅꯛꯄ ꯈꯨꯜꯒꯤ ꯑꯉꯥꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯃꯦꯝꯕꯔꯁꯤꯡ, ꯈꯨꯜꯒꯤ ꯑꯍꯜ ꯀꯌꯥꯅ ꯁꯔꯨꯛ ꯌꯥꯈꯤ꯫ ꯀꯦꯇꯥꯒꯣꯔꯤ ꯈꯨꯗꯤꯡꯃꯛꯀꯤ ꯋꯤꯅꯔ ꯑꯣꯏꯔꯕꯁꯤꯡꯗ ꯄ꯭ꯔꯥꯏꯖꯀ ꯂꯣꯏꯅꯅ ꯑꯦꯋꯥꯔꯗ ꯄꯤꯈꯤ꯫ ꯑꯇꯣꯞꯄ ꯑꯃꯅ ARꯒꯤ ꯁꯣꯝꯁꯥꯏ ꯕꯇꯥꯂꯤꯌꯟꯅ ꯍꯧꯈꯤꯕ ꯇꯥꯡ 3ꯗ ꯎꯈ꯭ꯔꯨꯜ ꯗꯤꯁꯇ꯭ꯔꯤꯛꯀꯤ ꯄꯣꯏ ꯚꯤꯂꯦꯖꯇ ꯁꯦꯀ꯭ꯌꯨꯔꯤꯇꯤ ꯀꯣꯑꯣꯔꯗꯤꯅꯦꯁꯟ ꯃꯤꯇꯤꯡ ꯄꯥꯡꯊꯣꯛꯈ꯭ꯔꯦ꯫ ꯁꯦꯀ꯭ꯌꯨꯔꯤꯇꯤ ꯃꯤꯠ ꯑꯗꯨꯗ ꯈꯨꯜꯒꯤ ꯑꯣꯊꯣꯔꯤꯇꯤꯁꯤꯡ ꯑꯃꯁꯨꯡ ꯂꯣꯀꯦꯜ ꯌꯨꯊꯁꯤꯡ ꯑꯃꯁꯨꯡ ꯋꯨꯃꯦꯟ ꯑꯦꯁꯣꯁꯤꯌꯦꯁꯟꯒꯤ ꯃꯤꯍꯨꯠꯁꯤꯡꯁꯨ ꯁꯔꯨꯛ ꯌꯥꯈꯤ꯫ ꯃꯤꯠ ꯑꯗꯨꯗ ꯂꯣꯀꯦꯜꯒꯤ ꯃꯤꯑꯣꯏꯁꯤꯡꯗ ꯑꯦꯔꯤꯌꯥ ꯑꯗꯨꯗ ꯍꯧꯖꯤꯛ ꯑꯣꯏꯔꯤꯕ ꯁꯦꯀ꯭ꯌꯨꯔꯤꯇꯤꯒꯤ ꯐꯤꯕꯝ ꯑꯃꯁꯨꯡ ꯑꯁꯥꯝ ꯔꯥꯏꯐꯜꯁꯅ ꯁꯥꯟꯇꯤ ꯊꯝꯅꯕ ꯄꯥꯏꯈꯠꯂꯤꯕ ꯊꯧꯔꯥꯡ ꯀꯌꯥꯒꯤ ꯃꯇꯥꯡꯗ ꯃꯃꯨꯠ ꯇꯥꯅ ꯈꯪꯍꯟꯈꯤ꯫ ꯑꯦꯁꯦꯝꯕ꯭ꯂꯤ ꯃꯤꯈꯜ ꯑꯁꯤꯗ ꯑꯦꯔꯤꯌꯥꯁꯤꯡ ꯑꯗꯨꯗ ꯑꯥꯏꯟ ꯌꯥꯗꯕ ꯊꯧꯑꯣꯡꯁꯤꯡ ꯆꯠꯊꯅꯕꯒꯤꯗꯃꯛꯇ ꯈꯨꯟꯖꯥꯁꯤꯡꯅ ARꯒ ꯄꯨꯟꯅ ꯃꯤꯀꯨꯞ ꯅꯍꯨꯝꯁꯤꯡꯅ ꯊꯕꯛ ꯇꯧꯃꯤꯟꯅꯕꯒꯤ ꯇꯉꯥꯏꯐꯗꯕ ꯂꯩ ꯍꯥꯏꯅꯁꯨ ꯄꯥꯎꯁꯤꯅ ꯄꯜꯂꯛꯂꯤ꯫ ꯑꯃꯔꯣꯝꯗꯅ ꯌꯨꯀ꯭ꯔꯦꯟꯒꯤ ꯀꯤꯞꯇ ꯏꯟꯗꯤꯌꯟ ꯃꯍꯩꯔꯣꯏ ꯑꯃꯁꯨ ꯅꯣꯡꯃꯩꯅ ꯄꯥꯟꯗꯨꯅ ꯁꯣꯛꯂꯤ꯫ ꯂꯩꯕꯥꯛ ꯑꯁꯤꯒꯤ ꯗꯤꯁꯇ꯭ꯔꯤꯛ ꯈꯨꯗꯤꯡꯃꯛꯇ ꯃꯦꯗꯤꯀꯦꯜ ꯀꯣꯂꯦꯖ ꯂꯤꯡꯈꯠꯂꯒꯅꯤ, ꯄ꯭ꯔꯥꯏꯝ ꯃꯤꯅꯤꯁꯇꯔ꯫ ꯌꯨꯀ꯭ꯔꯦꯟꯗ ꯔꯁꯤꯌꯥꯅ ꯐꯨꯜ ꯁ꯭ꯀꯦꯜ ꯋꯥꯔ ꯆꯠꯊꯔꯤꯕ ꯑꯁꯤꯗ ꯀꯔꯅꯥꯇꯀꯥꯗꯒꯤ ꯏꯟꯗꯤꯌꯟ ꯃꯍꯩꯔꯣꯏ ꯑꯃ ꯔꯁꯤꯌꯥꯒꯤ ꯃꯤꯁꯥꯏꯜꯅ ꯄꯥꯟꯗꯨꯅ ꯂꯩꯈꯤꯗ꯭ꯔꯕ ꯃꯇꯨꯡ ꯌꯨꯀ꯭ꯔꯦꯟꯒꯤ ꯀꯣꯅꯨꯡ ꯀꯤꯞꯇ ꯏꯟꯗꯤꯌꯥ ꯃꯍꯩꯔꯣꯏ ꯑꯃꯁꯨ ꯅꯣꯡꯃꯩꯅ ꯄꯥꯟꯗꯨꯅ ꯁꯣꯛꯂꯤ ꯍꯥꯏꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯐꯣꯡꯗꯣꯔꯛꯂꯤ꯫ ꯌꯨꯀ꯭ꯔꯦꯟꯅ ꯆꯠꯊꯔꯤꯕ ꯐꯨꯜ ꯁ꯭ꯀꯦꯜ ꯋꯥꯔꯁꯤꯗ ꯄꯟꯖꯥꯕꯇꯒꯤ ꯃꯍꯩꯔꯣꯏ ꯑꯃ ꯕ꯭ꯔꯦꯟ ꯁ꯭ꯇ꯭ꯔꯣꯛ ꯇꯧꯗꯨꯅ ꯏꯟꯗꯤꯌꯟ ꯃꯍꯩꯔꯣꯏ ꯑꯃ ꯂꯩꯈꯤꯗ꯭ꯔꯕ ꯑꯗꯨ ꯊꯥꯔꯒ ꯍꯧꯖꯤꯛ ꯐꯥꯎꯕꯗ ꯂꯥꯟꯒꯤ ꯆꯩꯊꯦꯡ ꯃꯥꯌꯣꯛꯅꯔꯤꯕ ꯂꯩꯕꯥꯛ ꯑꯗꯨꯗ ꯏꯟꯗꯤꯌꯟ ꯃꯍꯩꯔꯣꯏ ꯂꯩꯈꯤꯗꯕ ꯃꯁꯤꯡ ꯑꯁꯤ ꯄꯨꯟꯅ ꯑꯅꯤ ꯁꯨꯔꯦ꯫ ꯃꯔꯛ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯌꯨꯀ꯭ꯔꯦꯟꯗꯒꯤ ꯂꯩꯕꯥꯛ ꯑꯁꯤꯗ ꯍꯜꯂꯛꯈ꯭ꯔꯕ MBBS ꯃꯍꯩꯔꯣꯏꯁꯤꯡ ꯑꯗꯨꯒ ꯎꯅꯗꯨꯅ ꯋꯥꯔꯤ ꯁꯥꯟꯅꯈ꯭ꯔꯦ꯫ ꯄ꯭ꯔꯥꯏꯝ ꯃꯤꯅꯤꯁꯇꯔꯒꯤ ꯃꯥꯏꯀꯩꯗꯒꯤ ꯂꯩꯕꯥꯛ ꯑꯁꯤꯒꯤ ꯃꯍꯩꯔꯣꯏꯁꯤꯡꯅ ꯃꯤꯔꯩꯕꯥꯛꯇ MBBS ꯇꯝꯕ ꯆꯠꯄꯒꯤ ꯃꯊꯧ ꯇꯥꯗꯦ꯫ ꯃꯃꯥꯡꯒꯤ ꯒꯣꯚꯔꯟꯃꯦꯟꯠ ꯃꯇꯝꯗ ꯑꯁꯣꯏꯕ ꯀꯌꯥ ꯂꯩꯔꯝꯕꯗꯒꯤ ꯉꯁꯤ ꯂꯩꯕꯥꯛ ꯑꯁꯤꯒꯤ ꯃꯍꯩꯔꯣꯏ ꯀꯌꯥꯅ ꯃꯤꯔꯩꯕꯥꯛꯇ MBBS ꯇꯝꯕ ꯆꯠꯂꯤꯕꯅꯤ꯫ ꯃꯁꯤ ꯃꯇꯨꯡꯗ ꯑꯃꯨꯛ ꯍꯟꯅ ꯊꯣꯛꯇꯅꯕ ꯂꯩꯕꯥꯛ ꯑꯁꯤꯒꯤ ꯁ꯭ꯇꯦꯠꯁꯤꯡꯒꯤ ꯗꯤꯁꯇ꯭ꯔꯤꯛ ꯈꯨꯗꯤꯡꯃꯛꯇ ꯃꯦꯗꯤꯀꯦꯜ ꯀꯣꯂꯦꯖ ꯑꯃꯃꯝ ꯂꯤꯡꯈꯠꯂꯒꯅꯤ ꯍꯥꯏꯅ ꯐꯣꯡꯗꯣꯛꯈ꯭ꯔꯦ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯐꯣꯡꯗꯣꯛꯈꯤꯕꯗ, ꯀꯤꯞꯇ ꯏꯟꯗꯤꯌꯟ ꯃꯍꯩꯔꯣꯏ ꯑꯗꯨ ꯅꯣꯡꯃꯩꯅ ꯄꯥꯟꯗꯨꯅ ꯁꯣꯛꯄꯒ ꯈꯨꯗꯛꯇ ꯍꯣꯁꯄꯤꯇꯥꯜ ꯄꯨꯈꯠꯇꯨꯅ ꯂꯥꯏꯀꯠꯅꯈꯤ, ꯑꯗꯨꯕꯨ ꯂꯥꯏꯀꯠꯅꯕ ꯉꯝꯗꯅ ꯂꯩꯈꯤꯗꯕꯅꯤ꯫ ꯌꯨꯀ꯭ꯔꯦꯟꯗ ꯍꯧꯖꯤꯛ ꯂꯩꯔꯤꯕ ꯇꯪꯇꯥꯗꯕ ꯐꯤꯕꯝ ꯑꯗꯨ ꯌꯦꯡꯂꯒ ꯏꯟꯗꯤꯌꯟ ꯑꯦꯝꯕꯦꯁꯤꯒꯤ ꯃꯥꯏꯀꯩꯗꯒꯤ ꯈꯨꯗꯛꯇ ꯂꯩꯕꯥꯛ ꯑꯁꯤꯒꯤ ꯃꯍꯩꯔꯣꯏꯁꯤꯡ ꯃꯐꯝ ꯑꯗꯨ ꯊꯥꯗꯣꯛꯇꯨꯅ ꯆꯠꯅꯕ ꯈꯪꯍꯟꯈ꯭ꯔꯕꯅꯤ꯫ ꯂꯥꯟ ꯁꯣꯛꯅꯔꯤꯕ ꯃꯐꯝ ꯑꯃꯗꯗꯤ ꯅꯣꯡꯃꯩ ꯃꯔꯨꯅ ꯀꯅꯥꯒꯨꯝꯕ ꯙꯔꯃ ꯑꯃꯁꯨꯡ ꯖꯥꯇꯤ ꯑꯃꯠꯇ ꯌꯦꯡꯗꯦ꯫ ꯏꯟꯗꯤꯌꯟ ꯃꯍꯩꯔꯣꯏ ꯂꯩꯈꯤꯗꯕ ꯑꯗꯨꯒ ꯃꯔꯤ ꯂꯩꯅꯅ ꯏꯟꯗꯤꯌꯥꯒꯤ ꯃꯥꯏꯀꯩꯗꯒꯤ ꯔꯁꯤꯌꯥ ꯑꯃꯁꯨꯡ ꯌꯨꯀ꯭ꯔꯦꯟ ꯑꯅꯤꯃꯛꯇ ꯂꯩꯕꯥꯛ ꯑꯁꯤꯒꯤ ꯃꯤꯑꯣꯏꯁꯤꯡ ꯑꯔꯖꯦꯟꯠ ꯁꯦꯐ ꯄꯦꯁꯦꯖ ꯄꯤꯅꯅꯕ ꯈꯪꯍꯟꯈ꯭ꯔꯦ꯫ ꯄ꯭ꯔꯥꯏꯝ ꯃꯤꯅꯤꯁꯇꯔꯅ ꯌꯨꯀ꯭ꯔꯦꯟꯗꯒꯤ ꯂꯩꯕꯥꯛ ꯑꯁꯤꯗ ꯄꯨꯔꯛꯈ꯭ꯔꯕ ꯏꯟꯗꯤꯌꯟ ꯃꯍꯩꯔꯣꯏꯁꯤꯡ ꯑꯗꯨꯒ ꯎꯅꯈꯤꯕ ꯑꯗꯨꯗ ꯂꯩꯕꯥꯛ ꯑꯁꯤꯗ ꯃꯦꯗꯤꯀꯦꯜ ꯀꯣꯂꯦꯖ ꯃꯁꯤꯡ ꯍꯦꯟꯅ ꯂꯤꯡꯈꯠꯅꯕ ꯊꯧꯔꯥꯡ ꯇꯧꯔꯤ꯫ ꯁ꯭ꯇꯦꯠ ꯈꯨꯗꯤꯡꯃꯛꯀꯤ ꯗꯤꯁꯇ꯭ꯔꯤꯛ ꯈꯨꯗꯤꯡꯃꯛꯇ ꯃꯦꯗꯤꯀꯦꯜ ꯀꯣꯂꯦꯖ ꯑꯃꯃꯝ ꯂꯤꯡꯈꯠꯅꯕ ꯁꯦꯟꯇꯔꯒꯤ ꯃꯥꯏꯀꯩꯗꯒꯤ ꯌꯥꯝꯅ ꯀꯟꯅ ꯍꯣꯠꯅꯔꯤ꯫ ꯌꯨꯀ꯭ꯔꯦꯟꯗ ꯆꯠꯊꯔꯤꯕ ꯂꯥꯟ ꯑꯁꯤꯅ ꯃꯔꯝ ꯑꯣꯏꯔꯒ ꯂꯩꯕꯥꯛ ꯑꯗꯨꯗ ꯃꯍꯩ ꯇꯝꯂꯤꯕ ꯏꯟꯗꯤꯌꯟ ꯃꯍꯩꯔꯣꯏꯁꯤꯡ ꯑꯃꯁꯨꯡ ꯏꯟꯗꯤꯌꯟꯁꯤꯡꯒꯤ ꯏꯃꯨꯡ ꯃꯅꯨꯡꯗ ꯃꯉꯣꯟꯗ ꯄꯦꯟꯗꯕ ꯀꯌꯥ ꯐꯣꯡꯗꯣꯛꯄ ꯂꯩ꯫ ꯑꯁꯤꯒꯨꯝꯕ ꯀ꯭ꯔꯥꯏꯁꯤꯁ ꯑꯁꯤꯗ ꯃꯈꯣꯏꯅ ꯃꯉꯣꯟꯗ ꯁꯥꯎꯕ ꯍꯥꯏꯕꯁꯤ ꯃꯁꯥꯅ ꯇꯥꯕꯅꯤ ꯍꯥꯏꯔꯤ꯫ ꯄ꯭ꯔꯥꯏꯝ ꯃꯤꯅꯤꯁꯇꯔꯅ ꯃꯍꯩꯔꯣꯏꯁꯤꯡ ꯑꯗꯨꯒ ꯋꯥꯔꯤ ꯁꯥꯟꯅꯈꯤꯕꯗꯨꯗ ꯃꯍꯩꯔꯣꯏꯁꯤꯡꯒꯤ ꯃꯥꯏꯀꯩꯗꯒꯤ ꯃꯈꯣꯏꯕꯨ ꯃꯇꯝ ꯆꯥꯅ ꯏꯚꯥꯀꯨꯌꯦꯁꯟ ꯇꯧꯅꯕ ꯍꯣꯠꯅꯈꯤꯕ ꯑꯗꯨꯒꯤꯗꯃꯛꯇ ꯊꯥꯒꯠꯄ ꯐꯣꯡꯗꯣꯛꯈꯤ꯫ ꯃꯃꯥꯡꯒꯤ ꯁꯔꯀꯥꯔ ꯃꯇꯝꯗ ꯏꯗꯨꯀꯦꯁꯟ ꯄꯣꯂꯤꯁꯤ ꯑꯁꯤ ꯅꯤꯌꯝ ꯆꯨꯝꯅ ꯄꯥꯏꯈꯠꯂꯝꯂꯕꯗꯤ ꯉꯁꯤ ꯂꯩꯕꯥꯛ ꯑꯁꯤꯒꯤ ꯃꯍꯩꯔꯣꯏꯁꯤꯡꯅ ꯃꯤꯔꯩꯕꯥꯛꯇ ꯃꯍꯩ ꯇꯝꯕ, ꯃꯍꯩ ꯃꯁꯤꯡ ꯇꯝꯕ ꯆꯠꯂꯝꯂꯣꯏ꯫ ꯃꯃꯥ ꯑꯃꯠꯇꯅ ꯃꯈꯣꯏꯒꯤ ꯃꯆꯥꯁꯤꯡꯕꯨ ꯃꯤꯔꯩꯕꯥꯛꯇ ꯊꯥꯔꯝꯂꯣꯏ꯫ ꯑꯗꯨꯃꯛꯄꯨ ꯃꯃꯥꯡꯒꯤ ꯒꯣꯚꯔꯟꯃꯦꯟꯠꯀꯤ ꯃꯇꯝꯗ ꯑꯁꯣꯏꯕ ꯀꯌꯥ ꯂꯩꯈꯤꯕꯁꯤꯡ ꯑꯗꯨ ꯆꯨꯝꯊꯣꯛꯅꯕ ꯃꯍꯥꯛꯀꯤ ꯒꯣꯚꯔꯟꯃꯦꯟꯠ ꯑꯁꯤꯅ ꯌꯥꯝꯅ ꯀꯟꯅ ꯍꯣꯠꯅꯔꯤ꯫ ꯃꯃꯥꯡꯒꯤ ꯁꯔꯀꯥꯔ ꯃꯇꯝꯗ ꯂꯩꯕꯥꯛ ꯑꯁꯤꯗ ꯃꯦꯗꯤꯀꯦꯜ ꯀꯣꯂꯦꯖ 300-400 ꯈꯛꯇ ꯂꯩꯔꯝꯕ ꯑꯗꯨ ꯍꯧꯖꯤꯛꯇꯤ 700ꯀꯤ ꯃꯌꯥꯗ ꯂꯩꯔꯦ꯫ ꯃꯃꯥꯡꯒꯤ ꯃꯇꯝꯗ ꯃꯦꯗꯤꯀꯦꯜ ꯁꯤꯠ ꯑꯁꯤ 80,000ꯗꯒꯤꯅ 90 ꯂꯩꯔꯝꯕꯗꯨ ꯍꯧꯖꯤꯛꯇꯤ ꯂꯥꯈ 1ꯒꯤ ꯃꯊꯛꯇ ꯂꯩꯔꯦ꯫ ꯃꯍꯥꯛꯀꯤ ꯃꯥꯏꯀꯩꯗꯒꯤ ꯂꯩꯕꯥꯛ ꯑꯁꯤꯒꯤ ꯁ꯭ꯇꯦꯠꯁꯤꯡꯒꯤ ꯗꯤꯁꯇ꯭ꯔꯤꯛ ꯈꯨꯗꯤꯡꯃꯛꯇ ꯃꯦꯗꯤꯀꯦꯜ ꯀꯣꯂꯦꯖ ꯑꯃꯃꯝ ꯌꯥꯝꯅ ꯀꯟꯅ ꯍꯣꯠꯅꯔꯤ꯫ ꯑꯁꯤꯒꯨꯝꯕ ꯈꯣꯡꯊꯥꯡ ꯑꯁꯤꯅ ꯍꯧꯈꯤꯕ ꯆꯍꯤ 70ꯒꯤ ꯃꯇꯝꯗ ꯂꯩꯕꯥꯛ ꯑꯁꯤꯗ ꯄꯨꯊꯣꯛꯂꯝꯕ ꯗꯣꯛꯇꯔꯒꯤ ꯃꯁꯤꯡ ꯑꯗꯨ ꯆꯍꯤ 10ꯒꯤ ꯃꯇꯝꯗ ꯄꯨꯊꯣꯛꯄ ꯃꯁꯤꯡꯒꯤ ꯍꯦꯟꯒꯅꯤ ꯍꯥꯏꯅꯁꯨ ꯄꯥꯎ ꯑꯁꯤꯅ ꯄꯜꯂꯛꯂꯤ꯫ ꯃꯔꯛ ꯊꯠꯅ ꯑꯁꯤꯁꯨ ꯌꯥꯝꯅꯃꯛ ꯅꯨꯡꯉꯥꯏꯇꯕ ꯄꯥꯎ ꯑꯃꯅꯤ꯫ ꯄꯥꯀꯤꯁꯇꯥꯟꯒꯤ ꯁꯤꯌꯦꯠ ꯃꯣꯛꯁ ꯑꯃꯗ ꯁꯨꯁꯥꯏꯠ ꯕꯣꯝꯕꯤꯡ ꯆꯠꯊꯕꯗ ꯃꯤꯑꯣꯏ 56 ꯁꯤꯔꯦ, 194ꯅ ꯁꯣꯛꯂꯦ꯫ ꯄꯥꯀꯤꯁꯇꯥꯟꯒꯤ ꯑꯋꯥꯡ ꯅꯣꯡꯆꯨꯞ ꯊꯪꯕ ꯁꯤꯇꯤꯗ ꯂꯩꯕ ꯁꯤꯌꯦꯠ ꯃꯣꯛꯁ ꯑꯃꯗ ꯁꯨꯁꯥꯏꯠ ꯕꯣꯝꯕꯤꯡ ꯆꯠꯊꯈꯤꯕꯗ ꯏꯔꯥꯏ ꯅꯨꯃꯤꯠꯀꯤ ꯂꯥꯏ ꯈꯨꯔꯨꯝꯕ ꯂꯥꯛꯄ ꯃꯤꯑꯣꯏ 56 ꯁꯤꯔꯦ, ꯑꯗꯨꯒ 194ꯅ ꯑꯁꯣꯛ ꯑꯄꯟ ꯅꯪꯂꯦ ꯍꯥꯏꯅ ꯍꯣꯁꯄꯤꯇꯥꯜ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯤ꯫ ꯍꯧꯖꯤꯛ ꯐꯥꯎꯕꯒꯤ ꯑꯣꯏꯅꯗꯤ ꯃꯣꯛꯁꯇ ꯆꯠꯊꯈꯤꯕ ꯑꯦꯇꯦꯛ ꯑꯗꯨꯒꯤ ꯃꯇꯥꯡꯗ ꯀꯅꯥꯒꯨꯝꯕ ꯇꯦꯔꯣꯔꯤꯁ ꯒ꯭ꯔꯨꯞ ꯑꯃꯠꯇꯅ ꯀ꯭ꯂꯦꯝ ꯇꯧꯔꯛꯄꯗꯤ ꯂꯩꯇꯦ꯫ ꯏꯁꯂꯥꯃꯤꯛ ꯒ꯭ꯔꯨꯞ ꯑꯃꯗꯤ ꯄꯥꯀꯤꯁꯇꯥꯅꯤ ꯇꯥꯂꯤꯕꯥꯟ ꯒ꯭ꯔꯨꯞ ꯑꯁꯤꯅ ꯑꯁꯤꯒꯨꯝꯕ ꯃꯈꯜꯒꯤ ꯑꯦꯇꯦꯛꯁꯤꯡ ꯑꯁꯤ ꯆꯠꯊꯗꯨꯅ ꯂꯥꯛꯄꯅꯤ꯫ ꯑꯐꯒꯥꯅꯤꯁꯇꯥꯟꯒ ꯇꯥꯏꯅꯕ ꯉꯝꯈꯩ ꯄꯔꯤꯡꯗ ꯍꯥꯏꯔꯤꯕ ꯃꯣꯛꯁ ꯑꯗꯨ ꯂꯩꯕꯅꯤ ꯍꯥꯏꯔꯤ꯫ ꯑꯃꯁꯨꯡ ꯄꯦꯁꯋꯥꯔ ꯂꯦꯗꯤ ꯔꯤꯗꯤꯡ ꯍꯣꯁꯄꯤꯇꯥꯜꯒꯤ ꯁ꯭ꯄꯣꯛꯁꯃꯦꯟ ꯑꯣꯏꯕ ꯑꯁꯤꯝ ꯈꯥꯟꯅ ꯍꯥꯏꯈꯤꯕꯗ, ꯑꯁꯣꯛ ꯑꯄꯟ ꯅꯪꯂꯕ ꯃꯤꯑꯣꯏꯁꯤꯡ ꯑꯗꯨ ꯌꯥꯝꯅ ꯀꯟꯗꯤꯁꯟ ꯂꯨꯕ ꯌꯥꯎꯔꯤꯕꯅ ꯑꯁꯤꯕ ꯃꯤꯑꯣꯏꯒꯤ ꯃꯁꯤꯡ ꯑꯁꯤ ꯍꯦꯟꯒꯠꯂꯛꯄ ꯌꯥꯏ꯫ ꯊꯧꯗꯣꯛ ꯊꯣꯛꯄ ꯑꯗꯨꯗ ꯃꯤꯑꯣꯏꯕꯒꯤ ꯍꯛꯆꯥꯡꯒꯤ ꯀꯌꯥꯠ ꯀꯌꯥ ꯑꯃꯁꯨ ꯀꯣꯏꯆꯥꯏ ꯆꯥꯏꯗꯨꯅ ꯇꯥꯗꯨꯅ ꯂꯩꯕ ꯎꯏ ꯍꯥꯏꯔꯤ꯫ ꯄꯦꯁꯋꯥꯔ ꯄꯨꯂꯤꯁ ꯆꯤꯐ ꯑꯣꯏꯔꯤꯕ ꯃꯣꯍꯝꯃꯗ ꯏꯖꯥꯖ ꯈꯥꯟꯅ ꯍꯥꯏꯈꯤꯕꯗ, ꯄꯦꯁꯋꯥꯔꯒꯤ ꯑꯣꯜ ꯁꯤꯇꯤꯒꯤ ꯃꯣꯁꯛ ꯑꯗꯨꯒꯤ ꯃꯅꯥꯛꯇ ꯄꯨꯂꯤꯁꯀ ꯈꯨꯠ ꯊꯣꯛꯅꯕꯒꯤ ꯊꯧꯗꯣꯛꯁꯤꯡ ꯆꯠꯊꯈꯤ꯫ ꯈꯨꯠ ꯊꯣꯛꯅꯈꯤꯕ ꯊꯧꯗꯣꯛ ꯑꯗꯨꯗ ꯄꯨꯂꯤꯁꯃꯦꯟ ꯑꯃ ꯁꯤꯔꯦ, ꯑꯗꯨꯒ ꯑꯇꯣꯞꯄ ꯄꯨꯂꯤꯁ ꯑꯣꯐꯤꯁꯥꯔ ꯑꯃꯅ ꯑꯁꯣꯛ ꯑꯄꯟ ꯅꯪꯂꯦ꯫ ꯑꯦꯇꯦꯀꯔ ꯑꯗꯨ ꯃꯣꯁꯛ ꯑꯗꯨꯒꯤ ꯃꯅꯨꯡꯗ ꯆꯦꯟꯁꯤꯜꯂꯛꯂꯒ ꯃꯁꯥꯗ ꯌꯥꯎꯔꯤꯕ ꯕꯣꯝ ꯑꯗꯨ ꯄꯣꯈꯥꯏꯍꯜꯂꯒ ꯑꯦꯇꯦꯛ ꯆꯠꯊꯔꯛꯈꯤꯕꯅꯤ ꯍꯥꯏꯔꯤ꯫ ꯂꯣꯀꯦꯜ ꯄꯨꯂꯤꯁꯀꯤ ꯑꯣꯐꯤꯁꯤꯌꯦꯜ ꯑꯣꯏꯕ ꯋꯥꯍꯤꯗ ꯈꯥꯟꯅ ꯍꯥꯏꯈꯤꯕꯗ, ꯕꯣꯝ ꯄꯣꯈꯥꯏꯈꯤꯕꯒꯤ ꯊꯧꯗꯣꯛ ꯑꯗꯨ ꯏꯔꯥꯏ ꯅꯨꯃꯤꯠꯀꯤ ꯃꯣꯁꯛ ꯑꯗꯨꯗ ꯂꯥꯏ ꯈꯨꯔꯨꯝꯅꯔꯤꯉꯩ ꯃꯇꯝꯗ ꯆꯠꯊꯔꯛꯈꯤꯕꯅꯤ꯫ ꯍꯧꯖꯤꯛ ꯑꯦꯝꯕꯨꯂꯦꯟꯁꯅ ꯃꯣꯁꯛ ꯑꯗꯨ ꯇꯝꯅ ꯆꯪꯁꯤꯜꯂꯒ ꯂꯦꯗꯤ ꯔꯤꯗꯤꯡ ꯍꯣꯁꯄꯤꯇꯥꯜꯗ ꯑꯁꯣꯛꯄ ꯃꯤꯑꯣꯏꯁꯤꯡ ꯑꯗꯨ ꯄꯨꯈꯠꯇꯨꯅ ꯂꯥꯏꯀꯠꯅꯔꯤ꯫ ꯊꯧꯗꯣꯛ ꯑꯗꯨꯕꯨ ꯍꯛꯊꯦꯡꯅꯅ ꯎꯍꯧꯕꯅꯤ ꯍꯥꯏꯕ ꯁꯌꯟ ꯍꯥꯏꯗꯔ ꯀꯧꯕ ꯃꯤꯑꯣꯏ ꯑꯃꯅꯗꯤ ꯃꯍꯥꯛꯅ ꯃꯣꯁꯛ ꯑꯗꯨꯗ ꯆꯪꯅꯕ ꯍꯣꯠꯅꯕ ꯃꯇꯝꯗ ꯑꯍꯧꯕ ꯁꯛꯇꯤ ꯂꯩꯕ ꯕꯣꯝ ꯑꯃ ꯄꯣꯈꯥꯏꯔꯛꯄꯗꯒꯤ ꯂꯩꯃꯥꯏꯗ ꯒ꯭ꯌꯥꯟ ꯃꯥꯡꯗꯨꯅ ꯇꯥꯈꯤ꯫ ꯃꯍꯥꯛꯅ ꯒ꯭ꯌꯥꯟ ꯇꯥꯔꯛꯄ ꯃꯇꯝꯗꯗꯤ ꯎꯐꯨꯜ ꯋꯥꯏꯐꯨꯜ ꯑꯃꯗꯤ ꯑꯁꯤꯕ ꯍꯛꯆꯥꯡ ꯀꯌꯥꯅ ꯀꯣꯏꯆꯥꯏ ꯆꯥꯏꯗꯨꯅ ꯇꯥꯗꯨꯅ ꯂꯩꯕꯒꯤ ꯁꯛꯇꯝ ꯎꯈꯤ꯫ ꯂꯦꯗꯤ ꯔꯤꯗꯤꯡ ꯍꯣꯁꯄꯤꯇꯥꯜꯒꯤ ꯏꯃꯥꯔꯖꯦꯟꯁꯤ ꯗꯤꯄꯥꯔꯠꯃꯦꯟꯗ ꯑꯁꯣꯛ ꯑꯄꯟ ꯅꯪꯂꯕ ꯃꯤꯑꯣꯏꯁꯤꯡ ꯑꯗꯨ ꯂꯥꯌꯦꯡꯅꯕ ꯍꯣꯠꯅꯕꯗ ꯆꯃꯝꯅꯕ ꯄꯣꯛꯍꯜꯂꯦ꯫ ꯑꯁꯣꯛ ꯑꯄꯟ ꯅꯪꯂꯕ ꯃꯤꯑꯣꯏꯁꯤꯡ ꯑꯗꯨꯒꯤ ꯌꯥꯝꯂꯕ ꯃꯔꯤ ꯃꯇꯥꯁꯤꯡ ꯑꯗꯨꯅ ꯏꯃꯥꯔꯖꯦꯟꯁꯤ ꯗꯤꯄꯥꯔꯠꯃꯦꯟꯒꯤ ꯃꯅꯥꯛꯇ ꯂꯩꯗꯨꯅ ꯇꯦꯡꯊꯥ ꯅꯧ ꯑꯣꯏꯅ ꯀꯞꯇꯨꯅ ꯂꯩꯅꯔꯤ꯫ ꯑꯃꯁꯨꯡ ꯀꯨꯆꯔ ꯔꯤꯁꯜꯗꯔ ꯃꯣꯁꯛ ꯑꯁꯤ ꯑꯦꯔꯤꯌꯥ ꯑꯗꯨꯗ ꯈ꯭ꯋꯥꯏꯗꯒꯤ ꯂꯤꯔꯕꯁꯤꯡꯒꯤ ꯃꯅꯨꯡꯗ ꯑꯃꯅꯤ꯫ ꯏꯪ 1947ꯇ ꯄꯥꯀꯤꯁꯇꯥꯟ ꯂꯩꯇ꯭ꯔꯤꯉꯩ ꯃꯃꯥꯡꯗ ꯃꯣꯁꯛ ꯑꯗꯨ ꯂꯩꯔꯕꯅꯤ ꯍꯥꯏꯔꯤ꯫ ꯂꯥꯏ ꯈꯨꯔꯨꯝꯕ ꯊꯧꯔꯝ ꯑꯗꯨꯒꯤ ꯂꯨꯆꯤꯡ ꯄꯨꯔꯦꯜ ꯑꯣꯏꯔꯤꯕ ꯑꯂꯥꯃꯥ ꯏꯔꯁꯠ ꯍꯨꯁꯦꯟ ꯈꯂꯤꯟꯁꯨ ꯁꯤꯈꯤꯕ ꯃꯤꯑꯣꯏꯁꯤꯡ ꯑꯗꯨꯒꯤ ꯃꯅꯨꯡꯗ ꯌꯥꯎꯈ꯭ꯔꯦ꯫ ꯃꯔꯛ ꯑꯁꯤꯗ ꯄꯥꯀꯤꯁꯇꯥꯟꯒꯤ ꯄ꯭ꯔꯥꯏꯝ ꯃꯤꯅꯤꯁꯇꯔ ꯏꯝꯔꯥꯟ ꯈꯥꯟꯅꯗꯤ ꯁꯤꯌꯦꯠ ꯃꯣꯁꯛ ꯑꯗꯨꯗ ꯁꯨꯁꯥꯏꯠ ꯕꯣꯝꯕꯤꯡ ꯆꯠꯊꯈꯤꯕꯒꯤ ꯊꯧꯗꯣꯛ ꯑꯗꯨ ꯑꯀꯟꯕ ꯃꯑꯣꯡꯗ ꯀꯟꯗꯦꯝ ꯇꯧꯈ꯭ꯔꯦ꯫ ꯑꯃꯁꯨꯡ ꯔꯤꯇꯥꯌꯔ ꯑꯥꯔꯃꯤ ꯑꯣꯐꯤꯁꯥꯔ ꯑꯣꯏꯔꯤꯕ ꯁꯦꯔ ꯑꯂꯤꯁꯨ ꯕꯣꯝ ꯑꯗꯨ ꯄꯣꯈꯥꯏꯈꯤꯕ ꯃꯇꯝꯗ ꯃꯣꯁꯛ ꯃꯅꯨꯡꯗ ꯂꯩꯈꯤꯕ ꯑꯣꯏꯕꯅ ꯑꯁꯣꯛ ꯑꯄꯟ ꯑꯣꯏꯔꯦ꯫ ꯃꯍꯥꯛꯅ ꯄꯥꯀꯤꯁꯇꯥꯟꯒꯤ ꯒꯣꯚꯔꯟꯃꯦꯟꯠꯇ ꯃꯥꯏꯅꯣꯔꯤꯇꯤ ꯑꯣꯏꯔꯤꯕ ꯁꯤꯌꯦꯠꯁꯤꯡꯕꯨ ꯉꯥꯛꯄꯤ ꯁꯦꯟꯕꯤꯅꯕ ꯈꯣꯡꯊꯥꯡ ꯄꯥꯏꯈꯠꯄꯤꯅꯕ ꯇꯛꯁꯤꯜꯂꯤ ꯍꯥꯏꯅꯁꯨ ꯄꯥꯎꯁꯤꯅꯁꯨ ꯃꯈꯥ ꯇꯥꯅꯁꯨ ꯄꯜꯂꯛꯂꯤ꯫ ꯇꯦꯟꯇꯛꯅ ꯍꯦꯗꯂꯥꯏꯟꯁ ꯑꯃꯈꯛꯇꯪꯒ ꯊꯝꯖꯔꯝꯒꯦ꯫ ꯌꯨꯀ꯭ꯔꯦꯟꯅ ꯔꯁꯤꯌꯥꯒꯤ ꯑꯦꯗꯚꯥꯟꯁ ꯑꯣꯏꯔꯕ Su-34 jet ꯀꯥꯞꯊꯈ꯭ꯔꯦ꯫ ꯌꯨꯀ꯭ꯔꯦꯟꯅ ꯔꯁꯤꯌꯥꯒꯤ ꯑꯦꯗꯚꯥꯟꯁ ꯑꯣꯏꯔꯕ ꯁꯨꯈꯣꯏ Su-34 light bomber ꯑꯃ ꯀꯥꯞꯊꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅꯁꯨ ꯐꯣꯡꯗꯣꯔꯛꯂꯤ꯫ ꯑꯃꯁꯨꯡ ꯌꯨꯀ꯭ꯔꯦꯟꯒꯤ ꯖꯦꯅꯔꯦꯜ ꯁ꯭ꯇꯥꯐꯀꯤ ꯃꯥꯏꯀꯩꯗꯒꯤ ꯐꯣꯡꯗꯣꯛꯈꯤꯕꯗ ꯔꯁꯤꯌꯥꯒꯤ Su-34 bomber ꯑꯗꯨ joint force air defence unit ꯑꯃꯅ ꯚꯣꯜꯅꯣꯚꯥꯈꯥ ꯇꯥꯎꯟꯗ ꯀꯥꯞꯊꯈꯤꯕꯅꯤ ꯍꯥꯏꯅꯁꯨ ꯄꯥꯎꯁꯤꯅꯁꯨ ꯃꯈꯥ ꯇꯥꯅꯁꯨ ꯐꯣꯡꯗꯣꯔꯛꯂꯤ꯫ ꯑꯗꯨ ꯍꯧꯖꯤꯛꯀꯤ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅ ꯆꯦꯅꯦꯜ ꯑꯁꯤꯒꯤ ꯃꯥꯏꯀꯩꯗꯒꯤ ꯊꯝꯖꯔꯤ꯫ ꯑꯗꯨꯒ ꯃꯌꯥꯝ ꯃꯈꯥ ꯆꯠꯊꯖꯔꯛꯄ ꯑꯣꯏꯅ ꯍꯧꯖꯤꯛ ꯍꯧꯖꯤꯛ ꯌꯥꯝꯅ ꯃꯔꯨꯑꯣꯏꯅ ꯀꯟꯐ꯭ꯂꯤꯛ ꯑꯣꯏꯅ ꯊꯣꯛꯂꯤꯕ ꯔꯁꯤꯌꯥ ꯑꯃꯁꯨꯡ ꯌꯨꯀ꯭ꯔꯦꯟꯒꯤ ꯑꯞꯗꯦꯠꯁꯨ ꯃꯌꯥꯝꯅ ꯄꯤꯖꯔꯛꯀꯦ꯫ ꯃꯌꯥꯝ ꯄꯨꯟꯅ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯊꯝꯖꯔꯤ꯫ And thank you.